ꯂꯥꯏꯁꯨ ꯅꯤꯡꯊꯤꯅ ꯇꯝꯍꯜꯂꯝꯂꯕꯗꯤ ꯍꯩꯒꯗꯕꯅꯤ꯫ ꯀꯨꯏꯔꯦ ꯂꯥꯏꯔꯤꯛꯀ ꯂꯥꯞꯅꯔꯨꯕ꯫ ꯀ꯭ꯂꯥꯁ 4-5 ꯐꯥꯎꯕꯗꯤ ꯒꯚꯔꯟꯃꯦꯟ ꯁ꯭ꯀꯨꯜꯗ ꯀꯥꯕꯣꯏ ꯀꯥꯗꯕꯣꯏ ꯈꯔꯗꯤ ꯇꯝꯂꯝꯃꯤ꯫ ꯀ꯭ꯂꯥꯁꯀꯤ ꯃꯤ ꯌꯥꯝꯗ꯭ꯔꯕꯁꯨ ꯔꯦꯡꯛ 1 ꯒꯥꯏꯗꯣ ꯇꯥꯔꯝꯂꯤꯕꯅꯤ꯫ ꯃꯃꯥꯅ ꯅꯣꯠꯕꯨꯛ ꯄꯦꯟ ꯂꯩꯕꯤꯗꯕ, ꯂꯥꯏꯔꯤꯛ ꯂꯥꯏꯁꯨꯒꯤ ꯃꯔꯝꯗ ꯊꯧꯁꯥꯔꯛꯇꯕꯗꯒꯤ ꯁ꯭ꯀꯨꯜꯒ ꯁꯨꯝ ꯁꯨꯝ ꯆꯠꯈꯤꯗꯕꯗꯒꯤ ꯄꯨꯝꯇꯣꯛ ꯇꯣꯛꯈꯤꯕꯅꯤ꯫ ꯁ꯭ꯀꯨꯜ ꯍꯥꯏꯕꯁꯤꯗꯤ ꯑꯉꯥꯡ ꯑꯣꯏꯔꯤꯉꯩꯗꯗꯤ ꯆꯠꯅꯤꯡꯉꯛꯇꯕꯅ ꯀꯣꯡꯒꯥꯏꯅꯤ꯫ ꯑꯉꯥꯡ ꯑꯣꯏꯔꯤꯉꯩꯗꯗꯤ ꯂꯥꯏꯔꯤꯛ ꯇꯝꯅꯤꯡꯕꯁꯨ ꯈꯔ ꯐꯥꯎꯈꯤꯗ꯭ꯔꯦ꯫ ꯆꯥꯎꯔꯛꯂꯕ ꯀꯥꯟꯗꯅ ꯂꯥꯏꯔꯤꯛꯀꯤ ꯚꯦꯂ꯭ꯌꯨ ꯈꯪꯂꯛꯄꯗ ꯅꯤꯡꯉꯝꯗꯕꯅ ꯄꯤꯛ ꯆꯣꯜꯂꯛꯂꯦ꯫ ꯎꯆꯤꯟ ꯅꯥꯆꯤꯟꯅ ꯂꯥꯏꯔꯤꯛ ꯇꯝꯖꯅꯤꯡꯕꯗꯣ ꯉꯁꯤꯗꯤ ꯃꯁꯨꯡ ꯃꯃꯥꯟꯅꯕꯤꯅ ꯀ꯭ꯂꯥꯁ ꯍꯦꯜꯂꯕꯁꯨ ꯃꯈꯥ ꯊꯥꯕ ꯑꯉꯥꯡꯁꯤꯡꯗꯨꯒ ꯅꯧꯅ ꯇꯝꯃꯤꯟꯅꯔꯦ꯫ ꯑꯍꯥꯟꯕ ꯁ꯭ꯀꯨꯜ ꯀꯥꯔꯨꯕ ꯍꯜꯂꯛꯄ ꯅꯨꯃꯤꯠꯇꯨꯁꯨ ꯁ꯭ꯀꯨꯜ ꯌꯨꯅꯤꯐꯣꯔꯝꯗꯨ ꯎꯄꯨ ꯑꯀꯥꯏꯕꯗꯨꯒꯤ ꯍꯛꯇꯨꯗ ꯌꯥꯜꯂꯤ꯫ ꯐꯃꯨꯡꯒꯤ ꯀꯣꯛꯂꯣꯝ ꯃꯄꯥꯗ ꯈꯤꯜꯂꯤꯕ ꯎꯄꯨꯗꯨꯗꯅꯤ꯫ ꯅꯨꯡꯇꯤꯒꯤ ꯐꯃꯨꯡꯗꯒꯤ ꯆꯨꯕꯥ ꯃꯦꯠꯂꯒ ꯐꯅ ꯀꯨꯏꯅ ꯌꯦꯡꯉꯤ, ꯅꯣꯛꯐꯦꯠ ꯅꯣꯛꯐꯦꯠ꯫ ꯃꯁꯥ ꯅꯥꯟꯕ ꯌꯨꯅꯤꯐꯣꯔꯝ ꯑꯗꯣ ꯌꯥꯝꯅ ꯈꯣꯏꯗꯥꯖꯔꯨꯔꯦ꯫ ꯃꯥꯅ ꯀꯜꯂꯛꯈꯤꯕ, ꯃꯌꯥꯝꯅ ꯁ꯭ꯀꯨꯜ ꯌꯨꯅꯤꯐꯣꯔꯝ ꯅꯥꯟꯅ ꯁꯦꯠꯂꯒ ꯀꯥꯕ ꯐꯪꯈꯤꯗ꯭ꯔꯥ ꯅꯤꯡꯈꯤꯕ, ꯐꯪꯂꯛꯄꯗ ꯃꯁꯥꯗꯣ ꯋꯥꯈꯜ ꯅꯨꯡꯉꯥꯏꯃꯟꯗꯅ ꯀꯣꯏꯄꯥꯏ ꯄꯥꯏꯕ ꯐꯥꯎ ꯉꯝꯒꯗꯧꯕꯣꯏ ꯅꯤꯡꯉꯤ꯫ ꯃꯌꯥꯝꯅ ꯄ꯭ꯔꯥꯏꯚꯦꯠ ꯁ꯭ꯀꯨꯜꯗ ꯐꯤ ꯆꯥꯎꯅ ꯊꯤꯔꯒ ꯃꯍꯩꯔꯣꯏ ꯃꯁꯤꯡ ꯊꯤꯉꯝꯗꯕ ꯀꯌꯥꯒ ꯃꯍꯩꯒꯤ ꯂꯝꯖꯦꯜ ꯇꯥꯟꯅꯕꯗ ꯌꯥꯎꯔꯨꯗ꯭ꯔꯕꯁꯨ, ꯁꯔꯀꯥꯔꯅ ꯂꯥꯏꯔꯕꯁꯤꯡꯒꯤ ꯂꯤꯡꯈꯠꯄꯤꯕ ꯁ꯭ꯀꯨꯜ ꯑꯁꯦ ꯂꯩꯔꯝꯕꯅ ꯂꯥꯏꯔꯤꯛ ꯇꯝꯕ ꯐꯪꯖꯔꯦ꯫ ꯆꯥꯎꯕꯤꯒꯤ ꯃꯃꯥꯅ ꯉꯔꯪ ꯉꯔꯪ, "ꯑꯣꯏꯔꯣꯏ ꯄꯥꯔꯣꯏꯗꯕꯗ ꯃꯌꯨꯝꯗ ꯐꯤꯁꯥ ꯂꯣꯟꯁꯥ ꯇꯧꯔꯒ ꯂꯩꯒꯦ ꯍꯥꯏꯗꯦ꯫ ꯃꯈꯥ ꯊꯥꯕꯁꯤꯡꯁꯤꯒ ꯁ꯭ꯀꯨꯜꯒ ꯀꯥꯃꯤꯟꯅꯔꯗꯅ ꯏꯕꯨ ꯏꯀꯥꯏꯗ꯭ꯔꯥ ꯈꯪꯗꯦꯅꯦ꯫ ꯗꯣꯛꯇꯔ ꯏꯟꯖꯤꯅꯤꯌꯔ ꯑꯣꯏꯅꯤꯁꯨ ꯅꯠꯇꯦ꯫" ꯆꯥꯎꯕꯤꯅ, "ꯇꯝꯖꯁꯅꯣ, ꯑꯁꯤꯅ ꯐꯠꯇ꯭ꯔꯣ? ꯑꯩꯈꯣꯏ ꯇꯥꯝꯅꯥꯒꯤ ꯃꯊꯧꯅꯥꯁꯦ ꯑꯩꯗꯤ ꯉꯛꯄꯨ ꯉꯛꯏ꯫ ꯑꯉꯥꯡ ꯃꯥꯅ ꯑꯁꯨꯛ ꯌꯥꯝꯅ ꯍꯣꯠꯅꯕ ꯀꯟꯕꯁꯤꯕꯨ꯫ ꯑꯐꯕ ꯏꯃꯨꯡꯗ ꯄꯣꯛꯑꯝꯃꯗꯤꯅꯦ, ꯂꯥꯏꯅ ꯃꯥꯡꯉꯣꯏꯗꯕ ꯑꯉꯥꯡ ꯑꯣꯏꯔꯝꯕꯁꯨ ꯌꯥꯕꯅꯤ꯫" ꯆꯥꯎꯕꯤꯒꯤ ꯃꯃꯥꯗꯤ ꯑꯍꯜ ꯑꯣꯏꯕꯒꯤ ꯍꯧꯅꯁꯥ, ꯑꯐꯕ ꯈꯟꯗꯕ ꯃꯔꯛꯇ ꯍꯦꯛ ꯍꯦꯛ ꯌꯥꯎꯏ꯫ ꯃꯗꯨꯅ ꯃꯄꯨꯡ ꯐꯥꯅ ꯐꯠꯇꯕ ꯑꯣꯏꯕꯃꯛꯁꯨ ꯅꯠꯇ꯭ꯔꯤ꯫ ꯑꯣꯖꯥ ꯅꯨꯄꯥꯅ ꯕꯣꯠꯇ ꯄꯨꯕꯤꯗꯅ ꯆꯠꯂꯦꯅ ꯃꯤꯅ ꯅꯤꯝꯐꯨ ꯅꯤꯝꯐꯨ ꯉꯥꯡꯅꯕ ꯍꯧꯔꯕꯅꯤ꯫ ꯍꯜꯂꯛꯄꯗꯅ ꯃꯇꯣꯝꯇ ꯊꯥꯗꯣꯔꯛꯏ ꯀꯥꯏꯅ꯫ ꯊꯑꯣꯏꯅ ꯃꯥꯒꯤꯗꯃꯛ ꯑꯗꯨꯃꯥꯏꯅ ꯍꯣꯠꯅꯕꯤꯔꯤꯗꯣ ꯑꯩꯗꯤ ꯌꯥꯝ ꯆꯤꯡꯅꯩꯀꯣ꯫ ꯑꯩꯅ ꯈꯛ ꯅꯠꯇꯦ, ꯃꯤꯅ ꯉꯥꯡꯅꯕ ꯍꯧꯔꯕꯅꯤ꯫ ꯆꯥꯎꯕꯤ ꯃꯃꯥꯗ ꯐꯠ ꯌꯦꯡꯂꯒ, "ꯃꯤꯒꯤ ꯍꯜꯂꯛꯄꯗꯣ ꯊꯕꯛ ꯑꯃ ꯂꯩꯔꯦꯅ ꯑꯉꯥꯡꯅ ꯄꯥꯔꯀꯤꯡꯗ ꯊꯅꯝꯂꯒ ꯆꯠꯆꯈꯤꯕꯅꯤ꯫ ꯑꯩꯈꯣꯏꯅ ꯆꯥꯎꯈꯠꯄ ꯉꯝꯗꯕꯒꯤ ꯆꯥꯎꯔꯕ ꯃꯔꯝꯁꯦ, ꯏꯃꯥ, ꯋꯥꯈꯜꯁꯦ ꯈꯨꯅꯨꯡꯗ ꯁꯨꯝ ꯂꯩꯕꯒꯤꯅꯤ꯫ ꯑꯣꯖꯥꯁꯤꯡꯅ ꯃꯍꯩꯔꯣꯏꯁꯤꯡ ꯁꯦꯝꯒꯠꯄ ꯄꯥꯝꯃꯤ꯫ ꯇꯥꯝꯅꯥ ꯈꯛꯀꯤ ꯋꯥ ꯅꯠꯇꯦ꯫ ꯁ꯭ꯀꯨꯜ ꯀꯥꯅꯤꯡꯕ ꯑꯉꯥꯡ ꯑꯣꯏꯔꯕꯗꯤ ꯀꯩ ꯈꯨꯗꯣꯡꯆꯥꯕ ꯄꯤꯁꯤꯒꯦ ꯍꯥꯏꯅ ꯉꯥꯏꯅꯔꯤꯕꯅꯤ꯫ ꯑꯉꯥꯡ ꯑꯃꯅ ꯃꯍꯩꯔꯣꯏ ꯑꯣꯏꯅꯤꯡꯉꯦꯅ ꯃꯈꯣꯡꯅ ꯊꯣꯡꯅ ꯁ꯭ꯀꯨꯜꯗ ꯂꯥꯛꯑꯕꯗꯤ ꯀꯩꯗꯧꯁꯤꯒꯦ ꯍꯥꯏꯅ ꯈꯟꯅꯐꯝ ꯊꯣꯛꯄꯅꯤ꯫ ꯅꯤꯀꯤꯇꯥꯁꯨ ꯂꯥꯏꯔꯤꯛ ꯇꯝꯕ ꯇꯣꯛꯂꯨꯔꯒ ꯑꯣꯖꯥꯅ ꯆꯦꯟꯕꯤꯗꯅ ꯆꯋꯥꯏ ꯑꯃꯗ 12 ꯄꯥꯁ ꯇꯧꯈ꯭ꯔꯤꯗꯨꯅꯤ꯫ ꯃꯌꯨꯝꯗ ꯑꯣꯖꯥꯒ ꯂꯥꯛꯇꯅ ꯌꯥꯝ ꯇꯧꯈꯤꯕꯅꯤ꯫ ꯑꯗꯨꯗꯗꯤ ꯀꯅꯥꯝꯇꯅ ꯉꯥꯡꯅꯈꯤꯗꯦꯕ, ꯍꯥ?" ꯆꯥꯎꯕꯤꯒꯤ ꯋꯥꯍꯩꯗ ꯃꯃꯥꯗꯣ ꯋꯥ ꯉꯥꯡꯐꯝ ꯈꯪꯗ꯭ꯔꯦ꯫ ꯍꯧꯖꯤꯛꯅ ꯈꯤꯇꯪꯗꯤ ꯁꯥꯐꯔꯤ ꯍꯥꯏꯕꯕꯨ, ꯍꯧꯖꯤꯛꯁꯨ ꯃꯤꯑꯣꯏꯕꯒꯤ ꯋꯥꯈꯜꯁꯦ ꯀꯌꯥ ꯆꯥꯎꯈꯠꯄ ꯋꯥꯠꯂꯤ꯫ ꯇꯥꯝꯅꯥꯁꯨ ꯍꯣꯕꯦ ꯍꯣꯕꯦ ꯆꯦꯜꯂꯛꯏ꯫ ꯆꯥꯎꯕꯤꯅ ꯇꯞꯂꯤ ꯇꯞꯂꯤ ꯐꯅꯦꯛ ꯐꯤ ꯂꯣꯏꯁꯤꯟꯕꯗꯨꯁꯨ ꯌꯥꯎꯁꯤꯟꯅꯕ ꯀꯤꯛ ꯐꯝꯊꯩ꯫ "ꯆꯦ ꯆꯥꯎꯕꯤ, ꯁ꯭ꯀꯨꯜ ꯀꯥꯕꯁꯦ ꯐꯤ ꯌꯥꯝ ꯁꯥꯕ ꯉꯝꯗꯦꯕꯨ꯫" ꯆꯥꯎꯕꯤ ꯅꯣꯛꯂꯒ, "ꯐꯤ ꯁꯥꯕꯕꯨ ꯀꯩꯅꯣ, ꯄꯣꯊꯥ ꯄꯣꯊꯥ ꯁꯥꯎ꯫ ꯁꯦꯜꯗꯤ ꯈꯔ ꯇꯨꯡꯁꯤꯜꯂꯨ, ꯍꯌꯦꯡ ꯄꯩꯁꯥ ꯆꯪꯕ ꯃꯇꯝ ꯂꯥꯛꯀꯅꯤꯀꯣ꯫" ꯇꯥꯝꯅꯥ ꯃꯉꯛ ꯅꯣꯝꯂꯒ, "ꯍꯣꯏ꯫" ꯆꯥꯎꯕꯤꯒꯤ ꯃꯃꯥꯁꯨ ꯉꯥꯏꯍꯥꯛ ꯐꯤ ꯐꯅꯦꯛ ꯂꯣꯏꯁꯤꯟꯕ ꯌꯥꯎꯔꯝꯂꯒ ꯍꯧꯒꯠꯈꯤ꯫ ꯃꯈꯣꯏ ꯑꯅꯤꯈꯛ ꯉꯥꯏꯔꯀꯥꯟꯗ ꯇꯥꯝꯅꯥꯗ ꯍꯥꯏ, "ꯇꯥꯝꯅꯥ, ꯍꯟꯗꯛꯇꯤ ꯐꯤꯔꯦꯞꯄꯁꯦ ꯐꯣꯟ ꯄꯥꯏꯍꯜꯂꯛꯎꯒ ꯑꯃꯠꯇ ꯍꯥꯏꯔꯛꯇ꯭ꯔꯦꯅꯦ, ꯅꯣꯡꯇꯒ ꯇꯧꯔꯛꯈꯤꯗ꯭ꯔꯦ꯫" ꯆꯥꯎꯕꯤꯒꯤ ꯋꯥꯍꯩꯗꯨꯗ ꯃꯔꯥꯜ ꯑꯃꯗꯤ ꯂꯥꯜꯂꯕꯅꯤꯅ ꯃꯃꯤꯠ ꯃꯅꯥ ꯊꯝꯐꯝ ꯈꯪꯗꯈꯩ ꯇꯤꯟ ꯃꯊꯛꯇ ꯑꯃꯨꯛ ꯌꯦꯡꯈꯠ, ꯅꯥꯀꯟꯗ ꯑꯃꯨꯛ ꯑꯣꯟꯊꯣꯛ, ꯍꯨꯔꯨ ꯍꯦꯛ ꯎꯪꯉꯒ, "ꯈꯪꯗꯦꯗ, ꯀꯣꯏꯅꯕꯁꯨ ꯅꯠꯇꯕꯗꯨꯕꯨ꯫ ꯇꯧꯅꯤꯡꯉ ꯇꯧꯖꯔꯛꯁꯅꯤ, ꯇꯧꯅꯤꯡꯗ꯭ꯔ ꯇꯣꯛꯆꯁꯅꯤ, ꯗꯔꯀꯥꯔ ꯇꯥꯗꯦꯍꯦ ꯑꯩꯗꯤ꯫" "ꯍꯣꯏꯗ, ꯌꯥꯝ ꯅꯛꯅꯔꯨꯅꯨ꯫ ꯅꯨꯄꯥꯁꯤꯗꯤ ꯁꯤꯡꯅ ꯂꯣꯏꯅꯔꯤꯉꯩ ꯑꯐꯕ ꯑꯗꯨꯝ ꯑꯣꯏꯒꯅꯤ꯫ ꯑꯐꯕ ꯈꯟꯕ ꯁꯨꯛꯌꯥ ꯌꯥꯗꯦ꯫ ꯐꯠꯇꯕ ꯈꯜꯂꯒ ꯑꯐꯕ ꯑꯣꯏꯔꯝꯕꯗꯤ ꯃꯥꯡꯖꯗꯦ꯫ ꯑꯩꯗꯤ ꯍꯌꯦꯡ ꯄꯨꯂꯤꯁ ꯑꯣꯐꯤꯁꯥꯔꯒ ꯑꯣꯏꯈꯥꯏꯒꯦ ꯈꯜꯂꯤꯅꯤ꯫ ꯐꯣꯔꯦꯟꯗꯒ ꯂꯥꯏꯔꯤꯛꯀ ꯇꯝꯃꯒ ꯏꯪꯂꯤꯁꯇꯒ ꯄꯦꯗ꯭ꯔꯣꯡ ꯄꯦꯗ꯭ꯔꯣꯡ ꯉꯥꯡꯊꯠꯅꯤꯡꯉꯣ꯫ ꯑꯗꯩ ꯐꯠꯇꯕ ꯃꯤ ꯃꯌꯥꯝꯁꯦ ꯃꯊꯪ ꯃꯊꯪ ꯐꯥꯔꯒ ꯋꯥꯔꯛꯄ꯫ ꯋꯥꯈꯜꯒꯗꯤ ꯌꯥꯏ, ꯐꯣꯔꯦꯟꯒ ꯌꯧꯈ꯭ꯔꯦꯕ ꯍꯥ? ꯇꯥꯝꯅꯥ ꯊꯤꯛ ꯊꯤꯛ ꯅꯣꯛꯏ꯫ ꯑꯣꯏꯔꯣꯏ ꯈꯪꯂꯁꯨ ꯃꯣꯟꯗ꯭ꯔꯪ ꯁꯥꯟꯅꯕꯗꯤ ꯌꯥꯝꯅ ꯍꯩ꯫ ꯋꯥꯈꯜꯗ ꯄꯨꯂꯤꯁ ꯑꯣꯐꯤꯁꯥꯔꯒ ꯑꯣꯏꯗꯅ ꯂꯩꯕꯥꯛꯀꯤ ꯑꯐꯕ ꯊꯕꯛꯁꯨ ꯇꯧꯈ꯭ꯔꯦ꯫ ꯃꯌꯥꯝꯅ ꯈꯪꯕ ꯃꯃꯤꯡ ꯆꯠꯄ ꯃꯤꯁꯛ ꯑꯣꯏꯈ꯭ꯔꯕꯅꯤ꯫ ꯇꯣꯂꯣꯞꯀ ꯂꯥꯛ ꯂꯥꯛ ꯆꯥꯈ꯭ꯔꯦ꯫ ꯃꯌꯨꯝ ꯃꯀꯩ ꯗꯣꯂꯥꯟꯁꯨ ꯁꯥꯈ꯭ꯔꯦ꯫ ꯕꯣꯗꯤꯒꯥꯔꯗꯀ ꯌꯥꯝ ꯂꯩꯈ꯭ꯔ ꯄꯣꯠꯅꯤ꯫ ꯆꯦ ꯆꯥꯎꯕꯤ, ꯊꯥꯏꯅꯗꯤ ꯑꯩꯁꯦ ꯀꯣꯔꯤꯌꯟ ꯗ꯭ꯔꯃꯥ ꯌꯦꯡꯕ ꯈꯨꯗꯤꯡꯒꯤ ꯍꯤꯔꯣꯏꯅꯤꯗꯣ ꯑꯗꯨꯝ ꯑꯣꯏꯔꯝꯃꯤ꯫ ꯈꯨꯖꯨꯡꯄꯤꯌꯣꯒ ꯑꯃꯨꯛ ꯄꯥꯏ, ꯁ꯭ꯇꯦꯌꯔꯋꯦ ꯇꯨ ꯍꯦꯕꯟꯗ ꯑꯃꯨꯛ ꯀꯨꯝꯃꯝ꯫ ꯍꯧꯖꯤꯛꯀꯥꯟꯁꯤꯅ ꯄꯨꯂꯤꯁꯀ ꯑꯣꯏꯔꯒꯅꯦ, ꯑꯃꯤꯁꯄꯨꯔꯤꯒꯁꯦ ꯐꯨꯒꯥꯏꯔꯝꯃꯤ꯫ ꯁꯣꯂꯦ ꯐꯤꯂꯝꯗꯒꯁꯦ ꯌꯥꯎꯔꯝꯗꯅ ꯍꯦꯃꯥ ꯃꯥꯂꯤꯅꯤ, ꯙꯔꯃꯦꯟꯗ꯭ꯔ, ꯑꯃꯤꯇꯥꯚ ꯕꯆꯟꯒꯁꯦ ꯑꯩꯅ ꯂꯣꯏ ꯀꯜꯂꯝꯃꯤ꯫ ꯊꯤ ꯅꯨꯡꯉꯥꯏꯖꯥꯠꯅꯤꯉꯣ꯫ ꯆꯥꯎꯕꯤꯗꯨ ꯇꯥꯝꯅꯥꯒꯤ ꯃꯪꯒꯤ ꯋꯥꯔꯤꯗ ꯐꯥꯛ ꯐꯥꯛ ꯅꯣꯛꯏ꯫ ꯇꯥꯝꯅꯥꯁꯨ ꯅꯣꯛꯄꯗ ꯌꯥꯎꯏ꯫ ꯅꯨꯃꯤꯠꯇꯣ ꯇꯥꯝꯅꯥ ꯁ꯭ꯀꯨꯜ ꯍꯜꯂꯛꯏ꯫ ꯁ꯭ꯀꯨꯜꯗꯒꯤ ꯃꯦꯟ ꯔꯣꯗ ꯐꯥꯎꯕ ꯊꯣꯛꯂꯛꯄ ꯂꯝꯕꯦꯜ ꯑꯗꯣ ꯐꯅ ꯁꯥꯡꯉꯤ꯫ ꯃꯌꯨꯝ ꯐꯥꯎꯕ ꯑꯃꯨꯛ ꯆꯠꯄꯗꯨꯁꯨ ꯂꯥꯞꯄꯤ꯫ ꯃꯈꯣꯡꯅ ꯅꯨꯡꯇꯤꯒꯤ ꯐꯅ ꯁꯥꯡꯕ ꯂꯝꯕꯦꯜꯗꯣ ꯍꯪꯒꯠ ꯍꯟꯗꯥ ꯆꯠꯂꯤ꯫ ꯁ꯭ꯀꯨꯜꯗ ꯑꯣꯖꯥꯁꯤꯡꯅ ꯇꯥꯛꯄ ꯊꯋꯥꯏ ꯌꯥꯎꯅ ꯇꯥꯏ꯫ ꯑꯣꯖꯥꯗ ꯍꯪꯕꯁꯨ ꯂꯦꯞꯇꯦ꯫ ꯂꯥꯏꯔꯤꯛ ꯌꯥꯝꯅ ꯍꯩꯕ ꯑꯃꯗꯤ ꯅꯠꯇꯦ꯫ ꯍꯩꯇꯕꯒꯤ ꯍꯩꯅꯕ ꯍꯣꯠꯅꯕꯗ ꯊꯋꯥꯏ ꯌꯥꯎꯖꯕꯅꯤ꯫ ꯄꯨꯡ 8 ꯈꯨꯗꯤꯡꯒꯤ ꯐꯤꯔꯦꯞꯄꯒ ꯐꯣꯟ ꯋꯥꯔꯤ ꯁꯥꯟꯅꯗꯨꯅ ꯈꯔ ꯈꯔ ꯇꯥꯛꯄ ꯌꯥꯕ ꯇꯥꯛꯂꯕꯁꯨ, ꯑꯜꯖꯦꯕ꯭ꯔꯥꯒꯤ ꯐꯣꯔꯃꯨꯂꯥꯁꯤꯡꯒꯗꯤ ꯐꯖꯅ ꯌꯦꯛꯅꯔꯦ꯫ ꯍꯩꯌꯨ ꯁꯨꯛꯌꯥ ꯌꯥꯗ꯭ꯔꯦ꯫ ꯁ꯭ꯀꯨꯜ ꯍꯜꯂꯛꯄꯒꯤ ꯂꯩꯔꯛ ꯃꯇꯦꯛꯇꯣ ꯊꯣꯛꯂꯛꯏ ꯇꯞꯂꯤ ꯇꯞꯂꯤ꯫ ꯁ꯭ꯀꯨꯜꯒꯤ ꯑꯔꯥꯡꯕ ꯐꯨꯔꯤꯠꯇꯨꯃꯒ ꯍꯤꯒꯣꯛ ꯑꯃꯝꯕ ꯃꯆꯨꯒꯤ ꯐꯅꯦꯛꯇꯨꯃꯒ ꯃꯃꯥꯟꯅꯕ ꯈꯔꯁꯨ ꯇꯨꯡꯗ ꯏꯟꯅꯔꯛꯏ꯫ ꯑꯃꯅ ꯈꯠꯂꯤ ꯈꯠꯂꯤ, "ꯇꯥꯝꯅꯥ, ꯅꯪ ꯎꯇꯝꯅ ꯀꯩꯅꯣꯝ ꯍꯥꯏꯅꯤ ꯍꯥꯏꯕꯅꯤꯀꯣ꯫ ꯎꯇꯝꯅ ꯅꯪ ꯄꯥꯝꯃꯦꯌꯦ꯫" ꯇꯥꯁꯤꯟꯅꯔꯝꯗꯦ꯫ ꯍꯩꯅꯕꯁꯨ ꯀꯌꯥ ꯄꯣꯛꯇꯦ꯫ ꯏꯊꯛ ꯏꯔꯥꯡ ꯈꯔꯗꯤ ꯑꯗꯨꯝꯗꯤ ꯆꯦꯜꯂꯤ꯫ ꯅꯨꯄꯥ ꯅꯍꯥꯅ ꯂꯛꯅꯕꯗ ꯑꯣꯟꯁꯤꯜꯂꯒ ꯏꯔꯥꯡ ꯇꯧꯗ꯭ꯔꯕꯁꯨ ꯃꯥ ꯐꯖꯔꯦ ꯍꯥꯏꯕꯅꯤ ꯀꯥꯏꯅ ꯏꯄꯣꯡ ꯄꯣꯡꯅ ꯈꯜꯂꯤꯕꯅꯤ꯫ ꯏꯋꯥꯎ ꯋꯥꯎꯕ ꯅꯨꯄꯥꯅ ꯂꯛꯅꯔꯛꯄ ꯑꯣꯏꯔꯗꯤ ꯍꯩꯅꯔꯝꯗꯕꯁꯨ ꯌꯥꯏ꯫ ꯃꯦꯟ ꯔꯣꯗ ꯐꯥꯎꯅ ꯏꯟꯅꯔꯛꯄꯗꯨꯗꯗꯤ ꯃꯉꯛꯇꯨ ꯐꯠ ꯂꯩꯊꯣꯛꯂꯒ, "ꯏꯟꯅꯖꯔꯛꯁꯅꯨꯀꯣ, ꯍꯜꯂꯣ ꯌꯨꯝꯗ꯫ ꯃꯥꯕꯣꯛꯍꯣꯏꯅ ꯉꯥꯡꯅꯤꯀꯣ, ꯍꯦꯛ ꯉꯥꯡꯍꯟꯕꯗ ꯑꯣꯖꯥꯗ ꯇꯥꯛꯊꯣꯛꯀꯦ꯫" ꯃꯃꯥꯟꯅꯕ ꯑꯃ ꯐꯠ ꯆꯪꯉꯛꯂꯒ, "ꯍꯜꯂꯒꯦ, ꯁꯤ ꯂꯦꯇꯔꯁꯦ ꯎꯇꯝꯗ ꯑꯝꯇ ꯄꯤꯕꯤꯌꯨ ꯁꯦ꯫" "ꯏꯁ, ꯂꯧꯔꯣꯏ, ꯂꯧꯔꯣꯏ꯫" "ꯑꯗꯨꯗꯤ ꯅꯌꯨꯝꯐꯥꯎ ꯏꯟꯅꯔꯛꯄ ꯇꯥꯕ꯫" "ꯈꯨꯄꯥꯛꯅ ꯊꯥꯗꯨꯝ ꯊꯥꯖꯤꯟꯒꯦ ꯂꯥꯎ, ꯄꯨꯡꯗꯣꯟ ꯃꯥꯟꯕ ꯅꯃꯥꯏꯗꯨꯗ꯫" ꯃꯥꯟꯗ ꯃꯥꯜꯂꯤ ꯄꯨꯡꯗꯣꯟꯗꯣ꯫ ꯃꯃꯥꯏ ꯃꯃꯤꯠꯇꯨ ꯏꯔꯤ ꯍꯦꯛ ꯂꯤꯔꯗꯅ ꯀꯟ ꯀꯟ ꯂꯥꯎꯏ, ꯊꯣꯠꯇꯦ꯫ ꯃꯃꯥꯟꯅꯕꯗꯨꯅ ꯅꯝꯗꯅ ꯆꯤꯊꯤꯗꯣ ꯃꯈꯨꯠꯇ ꯄꯤꯁꯤꯜꯂꯝꯃꯒ ꯁꯥꯏꯀꯜꯗꯣ ꯇꯤꯡ ꯄꯥꯏꯅ ꯊꯧꯈ꯭ꯔꯦ꯫ ꯇꯥꯝꯅꯥꯁꯨ ꯃꯉꯛꯇꯨ ꯂꯩꯊꯣꯛꯑꯒ ꯁꯥꯎꯔꯞ ꯌꯦꯡꯊꯣꯛꯂꯨꯏ꯫ ꯎꯇꯝꯅ ꯃꯉꯣꯟꯗ ꯏꯀꯥꯏꯔꯞꯀ ꯇꯧꯔꯒ ꯆꯠꯈꯤꯕꯗꯣ ꯌꯦꯡꯂꯒ, "ꯑꯩꯈꯣꯏ ꯀ꯭ꯂꯥꯁꯇ ꯃꯁꯛꯄꯨꯗꯤ ꯑꯗꯨꯝ ꯐꯖꯕꯅꯤ ꯑꯁꯤ ꯅꯨꯄꯥꯁꯦ꯫ ꯑꯩꯉꯣꯟꯗꯒ ꯍꯣꯞꯀ ꯆꯥꯔꯗꯅ ꯑꯩꯅ ꯗꯃꯥꯗ ꯁꯨꯍꯜꯂꯝꯅꯤ꯫" "ꯅꯨꯄꯥ ꯀꯣꯏꯕ ꯌꯥꯅꯕ꯭ꯔꯣ ꯅꯪꯅ ꯂꯥꯏꯔꯤꯛ ꯇꯥꯛꯑꯣꯅ ꯍꯥꯏꯁꯦ, ꯍꯥ?" ꯃꯁꯥ ꯐꯥꯎ ꯌꯥꯎꯅ ꯆꯣꯡꯈꯠꯂꯒ ꯐꯠ ꯊꯩꯗꯣꯔꯛꯄꯗ ꯐꯤꯔꯦꯞꯄ ꯄꯤꯁꯨꯝ ꯁꯝꯖꯤꯟꯅꯗꯨꯅ ꯂꯦꯞꯂꯝꯃꯤ꯫ ꯐꯤꯔꯦꯞꯄꯒꯤ ꯐꯤꯕꯝ ꯃꯨꯔꯇꯤꯗ ꯇꯥꯝꯅꯥ ꯃꯃꯤꯠ ꯀꯨꯞꯄ ꯍꯩꯈꯤꯗ꯭ꯔꯦ꯫ ꯀꯔꯝꯅꯁꯨ ꯍꯩꯗꯧꯔꯤꯕ? ꯉꯁꯤꯗꯤ ꯑꯣꯟꯊꯣꯛꯄ ꯄꯣꯁ ꯑꯃꯗꯅꯤ ꯃꯤꯠꯃꯥꯡꯗ ꯂꯦꯞꯂꯝꯕ꯫ ꯕ꯭ꯂꯦꯛ ꯃꯆꯨꯒꯤ ꯗꯤꯞ ꯚꯤ ꯅꯦꯛ ꯂꯨꯁ ꯑꯃ ꯂꯤꯠꯂꯒ, ꯇ꯭ꯔꯥꯎꯖꯔ ꯕ꯭ꯂꯦꯛ ꯑꯃ, ꯈꯣꯡꯎꯞ ꯕꯨꯠ ꯕ꯭ꯂꯦꯛ ꯑꯃ ꯇꯣꯡꯂꯒ, ꯊꯕꯥꯛꯀꯤ ꯃꯔꯩ ꯇꯥꯁꯤꯟꯕ ꯍꯛꯆꯥꯡ ꯎꯍꯟꯗꯨꯅ ꯚꯤꯂꯦꯟꯒꯤ ꯇꯥꯏꯞꯇ ꯂꯦꯞ ꯂꯩꯔꯝꯃꯤ꯫ ꯏꯀꯥꯛ ꯀꯥꯛꯄ ꯐꯤꯖꯦꯠꯇꯣ ꯉꯁꯤꯅ ꯑꯍꯥꯟꯕ ꯎꯕꯅꯤ ꯐꯤꯔꯦꯞꯄꯒꯤ ꯍꯛꯆꯥꯡꯗ ꯇꯥꯡꯈꯤꯕ꯫ ꯂꯦꯝꯖꯕ ꯗ꯭ꯔꯦꯁ ꯁꯦꯠꯂꯁꯨ ꯎꯈ꯭ꯔꯦ꯫ ꯉꯁꯤꯅ ꯀꯥꯛꯇꯛ ꯇꯧꯕ ꯐꯤꯖꯦꯠꯇ ꯀꯥꯛꯅ ꯂꯦꯞꯂꯝꯂꯦ ꯃꯤꯠꯃꯥꯡꯗ꯫ ꯐꯤꯔꯦꯞꯄ ꯀꯅꯥꯒ ꯂꯥꯛꯄꯅꯣ ꯌꯦꯡꯂꯛꯄꯗ ꯂꯥꯞꯇꯛꯅ ꯒꯥꯔꯤ ꯈꯥꯝꯂꯤꯕꯗꯨ ꯎꯔꯦ꯫ ꯑꯦꯔꯣꯟꯅ ꯃꯉꯛ ꯊꯤꯟꯗꯣꯛꯂꯒ ꯍꯥꯏ ꯇꯧꯔꯛꯏ꯫ ꯌꯦꯡꯂꯝꯗ ꯐꯤꯔꯦꯞꯄꯗ ꯐꯠ ꯍꯟꯖꯤꯜꯂꯛꯇꯨꯅ ꯑꯣꯟꯁꯤꯜꯂꯛꯏ꯫ "ꯃꯤꯅ ꯇꯥꯟꯅꯔꯛꯄꯅꯤ, ꯑꯩꯅ ꯌꯥꯕ ꯅꯠꯇꯦ꯫ ꯑꯩ ꯅꯨꯄꯥꯒ ꯑꯃꯠꯇ ꯀꯣꯏꯗꯦꯀꯣ꯫" "ꯉꯁꯥꯏꯗ ꯌꯦꯡꯒꯦꯅ ꯌꯦꯡꯕꯅꯤ, ꯅꯪꯁꯨ ꯍꯜꯂꯣꯒ ꯄꯥꯛ ꯍꯥꯏꯗꯦꯅꯦ꯫ ꯂꯩꯁꯥꯕꯤ ꯐꯥꯔꯦ ꯁꯤꯅꯤꯅꯦ꯫" ꯌꯥꯝꯅ ꯄꯣꯡꯅ ꯃꯉꯛꯀ ꯊꯥꯡꯒꯠꯂꯞ ꯈꯨꯝꯃꯤ꯫ "ꯁꯛ ꯐꯖꯕꯩ ꯃꯤꯅ ꯇꯥꯟꯅꯖꯔꯛꯄꯅꯦ꯫ ꯑꯩꯅ ꯇꯥꯟꯅꯔꯛꯑꯣꯅ ꯁꯦꯜ ꯄꯤꯔꯨꯕꯁꯤ ꯃꯉꯥꯏ꯫" ꯐꯤꯔꯦꯞꯄ ꯊꯨꯅ ꯆꯪꯁꯤꯜꯂꯒ ꯇꯥꯝꯅꯥꯒꯤ ꯃꯅꯥꯗꯨ ꯂꯩꯗꯧ ꯇꯧꯏ꯫ ꯇꯥꯝꯅꯥꯁꯨ ꯌꯥꯝꯅ ꯊꯨꯅ ꯈꯣꯡꯀꯥꯞ ꯃꯅꯤꯡ ꯍꯜꯂꯒ ꯃꯅꯥ ꯑꯅꯤꯃꯛ ꯈꯨꯝꯃꯒ, "ꯏꯁ, ꯏꯁ, ꯁꯣꯛꯆꯔꯛꯁꯅꯨꯍꯦ!" ꯇꯥꯝꯅꯥꯅ ꯅꯥꯀꯣꯡ ꯃꯦꯟꯕꯗ ꯌꯥꯎꯔꯤꯕ ꯆꯦꯇꯠꯇꯨꯗ ꯌꯦꯡꯂꯒ, "ꯀꯩꯅꯣꯗꯣ? ꯃꯣꯏꯅ ꯄꯤꯔꯝꯕ ꯅꯠꯇ꯭ꯔꯥ? ꯊꯨꯅ ꯄꯤꯔꯛꯑꯣ꯫" ꯃꯈꯨꯠꯇꯣ ꯃꯅꯤꯡꯗ ꯐꯠ ꯂꯣꯠꯂꯒ, "ꯌꯥꯔꯣꯏ, ꯍꯌꯦꯡ ꯍꯟꯈꯤꯗꯣꯏꯅꯦ꯫" "ꯄꯤꯔꯛꯑꯣ ꯊꯨꯅ, ꯇꯥꯝꯅꯥ꯫" ꯍꯦꯟꯅ ꯂꯣꯠꯂꯒ, "ꯌꯥꯔꯣꯏ ꯍꯥꯏꯔꯒ꯫" ꯇꯥꯝꯅꯥꯅ ꯌꯥꯗꯕꯗꯨꯗ ꯑꯃꯨꯛꯀ ꯍꯦꯟꯅ ꯃꯅꯥꯛꯇ ꯅꯛꯁꯤꯜꯂꯤ꯫ ꯑꯃꯗꯨꯁꯨ ꯄꯤꯕ ꯉꯝꯃꯣꯏ ꯍꯥꯏꯅ ꯃꯈꯨꯠ ꯇꯨꯡꯗ ꯄꯨꯜꯂꯤ꯫ ꯃꯇꯧꯗꯨꯗ ꯃꯅꯥ ꯄꯥꯏꯕ ꯌꯥꯗ꯭ꯔꯦ, ꯄꯤꯁꯨꯝ ꯑꯅꯤꯃꯛ ꯁꯨꯈ꯭ꯔꯦ꯫ ꯇꯥꯝꯅꯥꯒꯤ ꯇꯨꯡꯒꯤ ꯃꯈꯨꯠꯇꯨꯗ ꯂꯥꯝꯃꯤ꯫ ꯃꯈꯨꯠ ꯅꯥꯝꯃꯈꯛꯅ ꯂꯥꯝꯂꯗꯤ ꯆꯦꯟꯈ꯭ꯔꯅꯤ ꯈꯟꯗꯨꯅ ꯃꯈꯨꯠ ꯑꯅꯤ ꯆꯪꯂꯒ ꯃꯁꯥ ꯃꯅꯨꯡꯗ ꯊꯝꯗꯨꯅ ꯇꯨꯡꯒꯤ ꯆꯦꯗꯨ ꯂꯥꯝꯃꯤ꯫ ꯐꯤꯔꯦꯞꯄꯒꯤ ꯊꯕꯥꯛꯇ ꯃꯃꯥꯏꯗꯨ ꯈꯪꯎꯞ ꯎꯞꯁꯤꯜꯂꯤ꯫ ꯆꯦꯠꯅ ꯂꯣꯠꯂꯝꯕ ꯃꯈꯨꯠꯇꯣ ꯏꯀꯣꯝ ꯀꯣꯝꯅ ꯅꯥꯟꯊꯈ꯭ꯔꯦ꯫ ꯅꯨꯡꯁꯤꯕꯒꯤ ꯀꯔꯦꯟꯅ ꯌꯣꯝꯂꯒ ꯐꯤꯔꯦꯞꯄꯒꯤ ꯍꯛꯆꯥꯡꯗ ꯅꯨꯡꯁꯤ ꯏꯂꯦꯛꯇ꯭ꯔꯤꯛ ꯆꯤꯡꯈ꯭ꯔꯦ꯫ ꯐꯤꯔꯦꯞꯄ ꯌꯥꯝ ꯊꯨꯅ ꯆꯤꯊꯤꯗꯣ ꯄꯨꯔꯒ ꯍꯜꯂꯒ ꯆꯠꯈꯤ꯫ ꯇꯥꯝꯅꯥꯁꯨ ꯑꯐꯤꯡꯕ ꯈꯣꯡꯀꯥꯞ ꯑꯔꯥꯎꯕꯗꯣ ꯇꯥꯟꯅꯔꯛꯄꯗ ꯆꯦꯟꯆꯠ ꯆꯠꯂꯤ꯫ "ꯃꯤꯒꯤ ꯆꯤꯊꯤꯗꯣ ꯄꯤꯔꯝꯃꯣ ꯍꯥꯏꯔꯒ!" ꯐꯤꯔꯦꯞꯄ ꯍꯟꯅ ꯇꯨꯅ ꯇꯥꯔꯝꯗ ꯗ꯭ꯔꯥꯏꯚꯔ ꯁꯤꯠꯇꯨꯗ ꯀꯥꯈꯠꯂꯒ ꯐꯝꯈꯤ꯫ ꯇꯥꯝꯅꯥꯁꯨ ꯇꯥꯟꯅꯔꯛꯇꯨꯅ ꯂꯦꯞꯄꯤ꯫ ꯃꯇꯥꯏꯒꯤ ꯊꯣꯡꯅꯥꯎ ꯃꯄꯥꯗꯨꯗ ꯃꯁꯝ ꯑꯁꯥꯡꯕꯗꯣ ꯕꯤꯟꯗꯤ ꯇꯪꯈꯥꯏ ꯇꯪꯈꯥꯏ ꯂꯣꯜꯂꯒ ꯃꯃꯥꯡꯗ ꯊꯥꯗꯗꯨꯅ ꯂꯦꯞꯄꯤ꯫ "ꯄꯤꯔꯛꯑꯣ ꯍꯥꯏꯔꯒ!" ꯑꯦꯔꯣꯟ ꯅꯣꯛꯏ꯫ ꯐꯤꯔꯦꯞꯄ ꯆꯤꯊꯤꯗꯣ ꯄꯣꯀꯦꯠꯇ ꯍꯥꯞꯆꯤꯟꯈ꯭ꯔꯦ꯫ ꯏꯁꯥꯎ ꯁꯥꯎꯅ ꯀꯥꯔꯗꯨ ꯊꯧꯅꯕ ꯍꯣꯠꯅꯩ꯫ ꯇꯥꯝꯅꯥ ꯃꯈꯨꯠ ꯑꯅꯤꯅ ꯀꯥꯔꯒꯤ ꯆꯤꯡꯊꯔꯤꯕ ꯋꯤꯟꯗꯣꯗꯨꯗ ꯄꯥꯏꯔꯒ, "ꯄꯤꯔꯝꯃꯣ ꯍꯥꯏꯕ, ꯍꯌꯦꯡ ꯍꯟꯗꯣꯛꯈꯤꯒꯦ, ꯅꯠꯇ꯭ꯔꯗꯤ ꯑꯩꯅ ꯂꯧꯕ ꯃꯥꯟꯈꯤꯅꯤ ꯍꯥꯏꯔꯒ!" ꯑꯦꯔꯣꯟꯒꯤ ꯃꯅꯥꯛꯇꯅꯤ ꯇꯥꯝꯅꯥꯅ ꯂꯦꯞꯄꯤꯗꯣ꯫ ꯑꯦꯔꯣꯟ ꯐꯤꯔꯦꯞꯄꯗ ꯌꯦꯡꯂꯒ ꯃꯃꯥꯟꯅꯕꯒꯤ ꯃꯇꯧꯗꯨꯗ ꯂꯛꯅꯩ꯫ "ꯀꯣꯛꯄꯤꯈ꯭ꯔꯣ, ꯃꯤ ꯂꯩꯁꯥꯕꯤ ꯃꯆꯥ ꯐꯥꯔꯕꯅꯤ, ꯃꯥꯏꯅ ꯀꯣꯏꯅꯖꯅꯤ ꯀꯩꯗꯧꯔꯒꯦ? ꯑꯗꯨꯗ ꯅꯪꯒꯤ ꯅꯊꯧ ꯀꯩ ꯂꯩꯒꯦꯕ? ꯑꯋꯥꯠ ꯑꯄꯥ ꯁꯥꯔꯨꯅꯨ꯫" ꯐꯤꯔꯦꯞꯄꯅ, "ꯃꯥ ꯅꯨꯄꯥ ꯀꯣꯏꯕ ꯌꯥꯈꯤꯔꯣꯏ꯫ ꯂꯥꯏꯔꯤꯛ ꯇꯥꯛꯄꯗꯅ ꯋꯥꯔꯤꯕ, ꯏꯔꯥꯡꯒ ꯇꯧꯅꯤꯡꯉꯗꯅ꯫" ꯅꯤꯉꯣꯜꯁꯨ ꯂꯥꯞꯅ ꯇꯥꯝꯅꯥꯅ ꯀꯥꯔꯒꯤ ꯊꯣꯡꯅꯥꯎꯗ ꯍꯨꯛꯆꯤꯜꯂꯤꯗꯨ ꯎꯔꯤ꯫ ꯃꯉꯛ ꯅꯣꯟꯊꯔꯞ ꯄꯤꯁꯨꯝꯒ ꯈꯨꯖꯤꯜꯂꯒ ꯌꯦꯡꯉꯝꯕꯗꯩ ꯆꯦꯟꯁꯤꯜꯂꯛꯏ꯫ ꯊꯣꯡꯅꯥꯎ ꯃꯄꯥꯗꯨꯗ ꯃꯉꯛꯇꯣ ꯐꯠ ꯍꯨꯠꯆꯤꯜꯂꯛꯏ꯫ ꯃꯥꯅ ꯈꯜꯂꯨꯔꯤꯗꯨꯒ ꯑꯣꯟꯅꯔꯝꯕꯗꯨꯗ ꯈꯣꯟꯖꯦꯜꯗꯨ ꯏꯍꯧ ꯍꯧꯅ, "ꯑꯁ! ꯑꯩꯗꯤ ꯒꯣꯀꯨꯜ, ꯀꯥꯏꯀꯨ, ꯕꯣꯅꯤ ꯍꯣꯏꯒ ꯀꯥꯔꯗ ꯌꯥꯎꯔꯕꯣꯏ ꯅꯤꯡꯗꯅ ꯆꯦꯜꯂꯛꯑꯒ ꯁꯤꯗꯤ ꯐꯣꯠꯀꯨꯜ, ꯋꯥꯎꯀꯨꯜ, ꯀꯥꯀꯨ ꯍꯣꯏ ꯇꯤꯝ ꯑꯣꯏꯔꯝꯃꯦꯅꯦ꯫" ꯑꯦꯔꯣꯟꯅ ꯅꯣꯟꯊꯔꯛꯏꯕ ꯅꯤꯉꯣꯜꯒꯤ ꯂꯥꯏꯕꯛꯇꯨꯗ ꯃꯈꯨꯠ ꯈꯨꯗꯣꯝꯕꯤꯗꯨꯅ ꯅꯝꯂꯒ ꯏꯟꯊꯣꯛꯈꯤ꯫ ꯅꯤꯉꯣꯜ ꯃꯉꯛꯇꯣ ꯍꯥꯏꯒꯠꯂꯛꯏ꯫ "ꯏꯁ, ꯃꯣꯏ ꯀꯥꯔꯁꯦ ꯁꯣꯛꯄꯗ ꯃꯣꯠ ꯇꯧꯁꯤ ꯃꯉꯥꯏꯍꯦ꯫" ꯑꯦꯔꯣꯟꯅ, "ꯅꯉꯛꯇꯨ ꯇꯝꯄꯥꯛꯇ ꯀꯦꯟꯁꯤꯜꯂꯛꯀꯅꯤ, ꯈꯨꯟꯕꯒ ꯉꯝꯃꯣꯏ꯫" "ꯏꯁ, ꯉꯛꯄꯨ ꯄꯪꯀꯦꯟ ꯀꯦꯟ ꯌꯥꯕꯩ ꯇꯥꯏꯞꯇ꯫" ꯇꯥꯝꯅꯥꯅ ꯑꯃꯨꯛ, "ꯄꯤꯔꯛꯑꯣ ꯍꯥꯏꯔꯒ꯫" ꯐꯤꯔꯦꯞꯄ ꯋꯥ ꯑꯃꯠꯇ ꯍꯥꯏꯗꯦ꯫ ꯄ꯭ꯂꯥꯁꯇꯤꯛ ꯈꯥꯎ ꯑꯃ ꯑꯦꯔꯣꯟꯒꯤ ꯇꯝꯄꯥꯛ ꯂꯥꯟꯗꯨꯅ ꯃꯈꯨꯠ ꯁꯥꯡꯅ ꯇꯤꯡꯊꯣꯛꯂꯒ ꯇꯥꯝꯅꯥꯗ ꯄꯤ꯫ ꯇꯥꯝꯅꯥꯁꯨ ꯂꯧꯗꯦ꯫ ꯐꯤꯔꯦꯞꯄꯅ, "ꯁꯦ, ꯆꯩ ꯂꯥꯛꯀꯅꯤ, ꯁꯠ ꯄꯥꯏꯌꯨ꯫" "ꯀꯩꯅꯣ?" ꯑꯦꯔꯣꯟꯅ, "ꯕꯣꯝꯅꯦ, ꯍꯣꯔꯦꯟ ꯅꯨꯃꯤꯗꯥꯡ ꯄꯣꯛꯈꯥꯏꯍꯜꯂꯣ ꯇꯥꯝꯅꯥ꯫" ꯐꯤꯔꯦꯞꯄ ꯉꯁꯤꯗꯤ ꯇꯥꯝꯅꯥꯗ ꯃꯣꯃꯣꯟꯒ ꯅꯣꯛꯑꯝꯗ꯭ꯔꯦ꯫ ꯈꯥꯎꯗꯨ ꯄꯤꯔꯝꯂꯒ ꯒꯥꯔꯤꯗꯨ ꯌꯥꯝ ꯌꯥꯡꯅ ꯊꯧꯔꯒ ꯆꯠꯈꯤ꯫ ꯑꯦꯔꯣꯟꯁꯨ ꯊꯣꯡꯅꯥꯎꯗꯒꯤ ꯃꯉꯛ ꯂꯤꯊꯣꯛꯂꯒ ꯅꯤꯉꯣꯜꯗ ꯃꯈꯨꯠ ꯈꯨꯕꯥꯛꯀꯤ ꯈꯨꯠꯁꯥ ꯄꯔꯦꯡꯗꯨꯗ ꯆꯨꯞꯁꯤꯜꯂꯒ ꯕꯥꯏ ꯇꯧꯁꯤꯜꯂꯝꯃꯤ꯫ ꯅꯤꯉꯣꯜ ꯁꯨꯒꯠꯂꯒ ꯃꯁꯥ ꯄ꯭ꯔꯪ ꯄ꯭ꯔꯪ ꯀꯟꯊꯣꯛꯍꯧꯕꯗ ꯑꯦꯔꯣꯟ ꯍꯟꯖꯤꯜꯂꯛꯂꯒ ꯊꯤꯛ ꯊꯤꯛ ꯅꯣꯛꯏ꯫ "ꯅꯨꯡꯉꯥꯏꯔꯤꯅꯦ ꯃꯣꯏ ꯇꯤꯝꯁꯦ꯫" ꯐꯤꯔꯦꯞꯄꯅ, "ꯅꯨꯃꯤꯠ ꯈꯔꯅꯤ ꯎꯅꯗꯕ ꯀꯨꯏꯔꯦ ꯈꯜꯂꯒ ꯁ꯭ꯀꯨꯜ ꯆꯠꯂ ꯏꯔꯥꯡꯒ ꯇꯧꯔꯝꯃꯤ, ꯑꯉꯥꯡꯅꯤ ꯀꯥꯏꯅ꯫ ꯅꯪꯅ ꯀꯣꯏꯁꯟꯕ꯭ꯔꯥꯁꯨ ꯀꯣꯏꯗꯦ, ꯃꯁꯛꯁꯨ ꯀ꯭ꯌꯨꯠ ꯑꯣꯏ, ꯌꯥꯝ ꯇꯥꯟꯅꯔꯝꯗꯧ ꯃꯥꯜꯂꯤꯅꯦ꯫" "ꯌꯥꯔꯦ ꯅꯪꯃꯁꯨ, ꯄꯦꯇ꯭ꯔꯣꯜ ꯍꯩꯖꯤꯟꯕ ꯊꯧꯅꯥ ꯌꯥꯝ ꯐꯩ꯫" ꯉꯁꯤ ꯃꯕꯥꯅꯤꯃꯛ ꯄ꯭ꯔꯣꯒ꯭ꯔꯥꯝ ꯑꯃ ꯌꯥꯎꯕ ꯆꯠꯂꯨꯏ꯫ ꯑꯗꯨ ꯍꯜꯂꯛꯄꯗ ꯇꯥꯝꯅꯥꯒꯤ ꯃꯅꯥꯛꯇ ꯆꯠꯂꯨꯁꯤ ꯍꯥꯏꯅ ꯍꯥꯏꯊꯔꯛꯄꯅꯤ꯫ ꯑꯗꯨꯒꯗꯤ ꯇꯥꯝꯅꯥꯅ ꯅꯨꯄꯥꯒ ꯆꯤꯊꯤ ꯄꯤꯅꯔꯝꯕꯗꯨꯗ ꯁꯥꯎꯅꯤꯡꯂꯨꯔꯦ꯫ ꯌꯨꯝ ꯌꯧꯔꯛꯂꯒ ꯃꯐꯤꯒ ꯑꯃꯠꯇ ꯍꯣꯡꯗꯕꯤꯗ ꯐꯃꯨꯡꯗ ꯒꯤꯠ ꯐꯝꯊꯩ꯫ ꯄꯤꯛꯅ ꯊꯨꯞꯄꯤꯕ ꯆꯤꯊꯤ ꯁꯤꯗꯣꯛꯄꯗꯣ ꯐꯅ ꯋꯥꯈ꯭ꯔꯦ꯫ ꯀꯃꯥꯏꯅꯕꯨ ꯊꯨꯞꯄꯅꯣ, ꯌꯥꯝꯅ ꯄꯤꯛꯅ ꯃꯀꯣꯟ ꯃꯀꯣꯟ ꯇꯥꯁꯤꯜꯂꯒ ꯈꯨꯠ ꯆꯪꯅ ꯊꯨꯞꯄꯛꯏ꯫ ꯆꯤꯊꯤꯗꯨ ꯍꯥꯡꯂꯒ ꯄꯥꯏ꯫ ꯅꯨꯡꯁꯤꯕꯤ ꯇꯥꯝꯅꯥ, ꯅꯪꯅ ꯑꯩꯈꯣꯏ ꯁ꯭ꯀꯨꯜꯗ ꯑꯍꯥꯟꯕ ꯀꯥꯔꯛꯄ ꯃꯤꯀꯨꯞꯇ ꯑꯩꯒꯤ ꯊꯃꯣꯏꯅ ꯅꯪꯕꯨ ꯁꯦꯡꯅ ꯅꯨꯡꯁꯤꯔꯨꯔꯦ꯫ ꯈꯜꯂꯨꯗꯦ, ꯅꯨꯡꯁꯤꯕꯁꯦ ꯑꯁꯨꯝꯅ ꯋꯥꯒꯅꯤ꯫ ꯉꯥꯎꯔꯦ ꯎꯔꯨꯕꯗ ꯅꯪꯕꯨ, ꯊꯃꯣꯏꯁꯤꯁꯨ ꯆꯠꯈ꯭ꯔꯦ ꯅꯪꯒꯤ ꯅꯥꯛꯇ꯫ ꯑꯩ ꯆꯥꯛ ꯆꯥꯕꯁꯨ ꯌꯥꯗꯦ, ꯅꯪꯒꯤ ꯋꯥꯈꯜꯗ ꯇꯨꯝꯕꯒ ꯑꯃꯠꯇ ꯌꯥꯗꯦ꯫ ꯇ꯭ꯌꯨꯁꯟꯁꯨ ꯆꯠꯅꯤꯡꯗꯦ, ꯏꯃꯥꯅ ꯉꯥꯡꯕꯗꯁꯨ ꯌꯥꯗ꯭ꯔꯦ꯫ ꯑꯩꯒꯤ ꯊꯃꯣꯏꯒꯤ ꯑꯋꯥꯕꯁꯦ ꯅꯪꯅ ꯎꯕꯤꯗꯨꯅ ꯑꯩꯒꯤ ꯅꯨꯡꯁꯤꯕꯁꯦ ꯌꯥꯕꯤꯌꯨ꯫ ꯅꯪꯅ ꯌꯥꯕꯤꯔꯕꯗꯤ ꯈꯨꯗꯤꯡꯃꯛ ꯂꯥꯟꯊꯦꯡꯅꯔꯒ ꯅꯪꯒꯤꯗꯃꯛ ꯑꯩ ꯋꯥꯏꯊꯧ ꯆꯤꯡꯒꯨꯝ ꯂꯦꯞꯀꯅꯤ꯫ ꯅꯪꯕꯨ ꯈꯝꯕꯟꯕꯅ ꯑꯩ ꯂꯥꯏꯔꯤꯛ ꯆꯪꯗ꯭ꯔꯦ꯫ ꯅꯪꯅ ꯑꯩꯕꯨ ꯑꯐꯕ ꯃꯤ ꯑꯃ ꯑꯣꯏꯍꯟꯅꯤꯡꯂꯕꯗꯤ, please accept my proposal. I love you, ꯇꯥꯝꯅ꯫ ꯅꯪꯅ ꯌꯥꯕꯤꯔꯒꯗꯤ ꯍꯣꯔꯦꯟ ꯑꯩ ꯅꯣꯏꯗ ꯀꯥꯊꯤꯃꯨꯒ ꯀꯣꯏꯔꯛꯀꯦ꯫ ꯅꯪꯒꯤ ꯍꯩꯅꯧꯁꯨ ꯍꯦꯛꯂꯛꯀꯦ꯫ ꯑꯩꯈꯣꯏꯗ ꯍꯩꯅꯧ ꯌꯥꯝꯅ ꯄꯥꯜꯂꯦ꯫ ꯅꯪ ꯊꯣꯔꯛꯎꯀꯣ꯫ Your Uttam the Great. ꯆꯤꯊꯤꯅꯦꯅ ꯏꯔꯛꯂꯤꯗꯨ ꯅꯣꯛꯁꯨ ꯅꯣꯛꯅꯤꯡꯂꯦ꯫ ꯆꯤꯊꯤ ꯃꯇꯥꯡꯗꯨꯗ ꯍꯥꯄꯛꯏꯕ ꯁꯥꯍꯤꯇ꯭ꯌꯗꯨꯅꯤ, ꯆꯤꯊꯤꯒꯤ ꯋꯥꯔꯣꯜꯗꯨꯃꯛꯅꯤ꯫ ꯐꯅ ꯑꯣꯏꯗꯨꯅꯁꯨ ꯐꯤꯔꯦꯞꯄ ꯇꯥꯝꯅꯥꯅ ꯏꯔꯥꯡ ꯇꯧꯈꯤꯗ꯭ꯔꯥ ꯍꯥꯏꯅꯁꯨ ꯄꯥꯈꯠꯂꯤ꯫ ꯇꯍꯥ ꯇꯍꯥ ꯇꯦꯛꯁ ꯑꯃ ꯊꯥꯏ꯫ ꯉꯁꯤ ꯌꯨꯝꯗꯒꯤ ꯊꯣꯡꯒꯥꯜ ꯋꯥꯡꯃ ꯂꯥꯟꯕ ꯌꯥꯔꯣꯏ꯫ ꯍꯦꯛ ꯂꯥꯜꯂꯝꯕꯗ ꯑꯩꯅ ꯀꯩꯗꯧꯒꯦ ꯌꯦꯡꯉꯨ꯫ ꯇꯦꯛꯁꯇꯨ ꯄꯥꯔꯒ, ꯏꯁ, ꯎꯁꯨ ꯎꯔꯣꯏꯗꯕꯗ꯫ ꯅꯤꯉꯣꯜꯅ, "ꯀꯩ ꯀꯩꯅꯣ ꯃꯥꯅ ꯄꯤꯔꯛꯏꯗꯨꯕꯣ?" ꯑꯅꯤꯃꯛ ꯄꯣꯂꯤꯊꯤꯟꯗꯨ ꯍꯥꯡꯂꯨꯕꯗ, ꯃꯦꯛꯁꯔꯥꯏꯇꯔ ꯄꯦꯟ ꯁꯦꯠ ꯑꯃ, ꯀꯣꯝꯄꯥꯁꯅꯤ, 0.7ꯒꯤ ꯄꯦꯟꯁꯤꯜꯅꯤ, ꯄꯦꯟꯁꯤꯜ ꯃꯆꯤꯟꯅꯤ, ꯑꯗꯨꯒ ꯅꯣꯠꯕꯨꯛ ꯕ꯭ꯂꯦꯡ ꯗꯣꯖꯟ ꯑꯅꯤ ꯑꯃꯒ ꯑꯣꯏꯔꯝꯃꯤ꯫ ꯁ꯭ꯀꯨꯜ ꯆꯠꯄꯗ ꯇꯣꯡꯅꯕ ꯃꯣꯖꯥ ꯐꯥꯎ ꯌꯥꯎꯏ꯫ ꯇꯥꯝꯅꯥ ꯅꯣꯠꯕꯨꯛꯁꯤꯡꯗꯨ ꯎꯕꯗ ꯍꯔꯥꯎꯏ꯫ ꯇꯍꯥ ꯇꯍꯥ ꯅꯣꯠꯕꯨꯛꯇꯣ ꯁꯦꯒꯥꯏꯔꯒ ꯅꯤꯉꯣꯜꯗ ꯑꯅꯤ ꯄꯤ꯫ ꯄꯦꯟꯗꯨꯁꯨ ꯑꯅꯤ ꯈꯥꯏ꯫ ꯌꯥꯝꯅ ꯄꯤꯊꯣꯛꯇꯦ, ꯃꯥꯒꯤ ꯊꯝꯖꯤꯜꯂꯤ꯫ ꯅꯤꯉꯣꯜꯅ, "ꯑꯩꯒꯤꯗꯤ ꯌꯥꯔꯁꯤꯕꯣ, ꯄꯥꯝꯗꯤ ꯄꯥꯝꯃꯤ꯫" ꯍꯤꯍꯤ꯫ "ꯌꯥꯔꯦ, ꯀꯣꯛ ꯑꯣꯏꯖꯔꯣ꯫ ꯆꯦ ꯆꯥꯎꯕꯤꯗ ꯍꯥꯏꯗꯣꯛꯀꯅꯨꯀꯣ, ꯅꯠꯇ꯭ꯔꯗꯤ ꯄꯪꯍꯪꯗ ꯍꯪꯉꯛꯑꯅꯤ, ꯑꯩ ꯈꯨꯝꯕ ꯌꯥꯝꯅ ꯋꯥꯏ꯫" "ꯍꯥꯏꯔꯣꯏꯍꯦ ꯀꯩꯁꯨ, ꯏꯃꯥꯗꯁꯨ ꯑꯩꯅ ꯂꯩꯔꯤꯅꯤ ꯍꯥꯏꯖꯟꯒꯦ꯫ ꯅꯕꯥꯅꯤ ꯀꯣꯏꯅꯕ꯭ꯔꯣ?" "ꯀꯣꯏꯅꯗꯦꯍꯦ꯫ ꯉꯁꯤ ꯁ꯭ꯀꯨꯜ ꯆꯠꯇ꯭ꯔꯣ ꯅꯪ?" ꯅꯤꯉꯣꯜ ꯐꯩꯔꯞ ꯌꯦꯡꯂꯒ, "ꯏꯁ, ꯃꯥꯟꯗꯤ ꯃꯥꯟꯗꯦꯍꯦ꯫" "ꯏꯃꯥꯅ ꯚꯔꯥ ꯂꯩꯇꯦ, ꯆꯠꯂꯨꯔꯅꯨꯅ ꯆꯠꯇ꯭ꯔꯦ꯫" ꯄꯤꯔꯛꯄꯁꯤꯡꯗꯣ ꯎꯄꯨꯗ ꯍꯥꯞꯆꯤꯜꯂꯤ꯫ ꯐꯤ ꯃꯈꯥꯗ ꯊꯝꯖꯤꯟꯕ ꯄꯩꯁꯥꯁꯤꯡꯗꯣ ꯄꯨꯞ ꯄꯨꯞ ꯂꯦꯡꯂꯨꯕꯗ ꯇꯥꯔꯛꯏ꯫ ꯅꯤꯉꯣꯜꯒ ꯈꯨꯟꯒꯠꯃꯤꯟꯅꯔꯒ ꯃꯁꯤꯡ ꯅꯧꯍꯧꯅꯅ ꯊꯤ꯫ ꯇꯨꯡꯁꯤꯟꯕ ꯄꯩꯁꯥꯗꯣ ꯂꯨꯄꯥ 3,000 ꯁꯨꯔꯦ꯫ ꯅꯤꯉꯣꯜꯅ, "ꯄꯩꯁꯥꯁꯦ ꯃꯐꯝ ꯆꯥꯅ ꯊꯝꯖꯤꯜꯂꯣ, ꯃꯥꯡꯅꯤꯅꯦꯍꯦ ꯑꯉꯥꯎꯕꯤ꯫" "ꯁꯤꯗ ꯊꯝꯗ꯭ꯔꯗꯤ ꯀꯥꯏꯗ ꯊꯝꯗꯣꯏꯅꯣ? ꯕꯦꯒꯁꯨ ꯑꯃꯠꯇ ꯂꯩꯇꯦ꯫" "ꯆꯦ ꯉꯥꯡꯕꯤꯗꯤ ꯑꯣꯔꯤꯐ꯭ꯂꯦꯝ ꯌꯥꯎꯕꯒꯤ ꯕꯦꯒ ꯃꯌꯥꯝ ꯂꯩꯕꯅꯤ, ꯑꯃꯟꯕ ꯑꯃ ꯄꯤꯌꯣꯅ ꯍꯣꯔꯦꯟ ꯍꯥꯏꯔꯨꯁꯦ꯫" ꯇꯝꯅꯥꯅ ꯑꯃꯨꯛ, "ꯆꯔꯥ ꯋꯥꯟꯁꯦ, ꯉꯁꯥꯏ ꯆꯥꯛ ꯈꯔ ꯈꯥꯛꯑꯝꯕꯅꯤ, ꯑꯗꯨꯒ ꯆꯠꯂꯨꯁꯦ꯫" ꯍꯥꯏꯅ ꯍꯥꯏꯅ ꯆꯥꯛꯇꯨ ꯆꯐꯨꯗꯒꯤ ꯊꯤꯔꯒ ꯆꯥꯃꯤꯟꯅꯩ꯫ ꯒ꯭ꯌꯥꯁꯁꯨ ꯂꯩꯇꯦ, ꯂꯣꯏꯈꯤꯕꯗꯒꯤ ꯂꯧꯕ ꯉꯝꯗ꯭ꯔꯤ꯫ ꯆꯤꯡꯗꯒꯤ ꯑꯌꯨꯛ ꯑꯌꯨꯛ ꯀꯥꯗꯨꯅ ꯁꯤꯡ ꯈꯔ ꯊꯤꯔꯛꯄꯗꯨꯅ ꯊꯣꯡꯕ ꯊꯥꯛꯄ ꯇꯧꯔꯤ꯫ ꯆꯥꯎꯕꯤꯅꯁꯨ ꯈꯔ ꯈꯔꯗꯤ ꯄꯤꯕꯤꯔꯛꯏ꯫ ꯆꯦꯡꯗꯤ ꯑꯌꯥꯝꯕꯅ ꯆꯥꯎꯕꯤꯅ ꯈꯥꯏꯕꯤ, ꯐꯤ ꯂꯧꯕꯤꯅꯁꯨ ꯄꯤꯕꯤ꯫ ꯌꯥꯝꯅ ꯆꯥꯗꯕꯅꯤꯅ ꯀꯨꯏꯅ ꯆꯠꯂꯤ꯫ ꯆꯦꯡ ꯂꯩꯇ꯭ꯔꯦ ꯍꯥꯏꯕꯒꯤ ꯑꯋꯥꯕꯗꯤ ꯂꯩꯇ꯭ꯔꯤ꯫ ꯆꯥꯛ ꯀꯟꯅ ꯆꯥꯔꯤꯉꯩ ꯊꯕꯥꯅꯨ ꯏꯃꯨꯡꯗ ꯒ꯭ꯔꯣꯡ ꯒ꯭ꯔꯣꯡ ꯆꯪꯉꯛꯏ꯫ ꯑꯅꯤꯃꯛꯇꯨ ꯊꯥꯖꯗꯅ ꯇꯤꯉꯛ ꯇꯤꯉꯛ ꯌꯦꯡꯈꯠꯂꯤ꯫ ꯅꯤꯉꯣꯜꯅ, "ꯑꯦ!" ꯊꯕꯥꯅꯨ ꯃꯆꯤꯟ ꯃꯔꯩꯒ ꯈ꯭ꯔꯛ ꯈ꯭ꯔꯛ ꯀꯪꯉꯤ꯫ ꯋꯥ ꯂꯥꯟ ꯑꯃꯠꯇ ꯉꯥꯡꯗꯅ ꯕꯣꯝ ꯇꯨꯈ꯭ꯔꯦ꯫ ꯆꯥꯛ ꯆꯥꯔꯝꯕ ꯑꯅꯤꯃꯛ ꯐꯨꯛ ꯍꯧꯒꯠꯇꯨꯅ ꯆꯦꯟꯁꯤꯜꯂꯤ꯫ ꯍꯟꯖꯤꯜꯂꯛꯂꯒ ꯃꯈꯨꯠꯇꯣ ꯁꯦꯡꯕꯣꯏ ꯁꯦꯡꯗꯕꯣꯏ ꯏꯁꯤꯡ ꯈꯨꯖꯥꯏꯗꯨꯗ ꯍꯥꯝꯖꯤꯜꯂꯤ꯫ ꯐꯅꯦꯛ ꯃꯇꯦꯛꯇꯨꯗ ꯃꯈꯨꯠꯇꯣ ꯐ꯭ꯔꯪ ꯐ꯭ꯔꯪ ꯅꯥꯟꯊꯣꯛꯄꯣꯏ ꯀꯟꯊꯣꯛꯄꯣꯏ ꯇꯧꯔꯒ ꯃꯃꯥꯕꯨ ꯅꯣꯝꯗꯨꯅ ꯀꯧꯏ, "ꯏꯃꯥ! ꯏꯃꯥ! ꯏꯃꯥ!" ꯅꯤꯉꯣꯜꯅ, "ꯑꯩ ꯆꯦ ꯆꯥꯎꯕꯤ ꯀꯧꯔꯨꯒꯦ" ꯍꯥꯏꯗꯨꯅ ꯍꯣꯠꯇꯅ ꯆꯦꯟꯈꯤ꯫ ꯆꯥꯎꯕꯤ ꯀꯧꯔꯒ ꯆꯥꯎꯕꯤꯒꯤ ꯃꯃꯥꯁꯨ ꯌꯥꯎꯔꯛꯇꯨꯅ ꯂꯥꯏꯟ ꯆꯦꯟꯕ ꯑꯣꯇꯣ ꯑꯃ ꯊꯣꯡꯒꯥꯜꯗꯒꯤ ꯈꯨꯗꯛꯇ ꯐꯥꯔꯒ ꯗꯤꯁꯇ꯭ꯔꯤꯛ ꯍꯣꯁꯄꯤꯇꯥꯜꯗ ꯄꯨꯈꯠꯂꯛꯏ꯫ ꯀꯦꯖꯨꯋꯦꯜꯇꯤꯗ ꯀꯣꯏꯆꯦꯟ ꯆꯦꯟꯅꯗꯨꯅ ꯗꯣꯛꯇꯔꯅ ꯌꯦꯡꯈ꯭ꯔꯦ꯫ ꯅꯨꯡꯁꯤꯗ꯭ꯔꯦ ꯍꯥꯏꯔꯁꯨ ꯁꯤꯔꯁꯅꯨ ꯍꯥꯏꯅ ꯍꯨꯟꯗꯣꯛꯂꯨꯕ ꯌꯥꯗꯕꯅꯤꯅ ꯆꯥꯎꯕꯤꯒꯤ ꯃꯃꯥꯅ ꯀꯣꯏꯆꯦꯟ ꯆꯦꯟꯖꯩ꯫ ꯗꯣꯛꯇꯔꯒ ꯎꯅꯕꯗꯁꯨ ꯇꯥꯝꯅꯥ ꯌꯥꯎꯏ꯫ "ꯇꯦꯁ ꯈꯔ ꯇꯧꯊꯣꯛꯄꯤꯔꯣ꯫ ꯌꯥꯔꯤꯉꯩ ꯑꯊꯨꯕꯗ ꯇꯧꯕꯤꯌꯨ꯫ ꯆꯦꯁꯤꯗ ꯏꯔꯕꯅꯤ ꯇꯦꯁ ꯇꯧꯒꯗꯕꯁꯤꯡꯗꯣ꯫ ꯔꯤꯖꯜꯗꯤ 3 ꯗꯦꯖꯃꯨꯛ ꯆꯪꯕ ꯇꯦꯁ ꯑꯃ ꯌꯥꯎꯕꯅꯤ꯫ ꯔꯤꯄꯣꯔꯠ ꯄꯨꯔꯒ ꯄꯦꯁꯦꯟ ꯌꯥꯎꯗ꯭ꯔꯁꯨ ꯉꯥꯏꯍꯥꯛ ꯂꯥꯛꯄꯤꯌꯨ꯫ ꯔꯤꯄꯣꯔꯠꯇꯨꯒꯤ ꯃꯇꯨꯡ ꯏꯟꯅ ꯂꯥꯌꯦꯡꯕ ꯆꯠꯊꯒꯗꯕꯅꯤ꯫ ꯃꯁꯥ ꯈꯔ ꯀꯟꯈꯠꯅꯕ ꯆꯥꯕ ꯊꯛꯄ ꯈꯔ ꯌꯦꯡꯁꯤꯟꯕꯤꯌꯨ꯫ BPꯁꯨ ꯌꯥꯝ ꯅꯦꯝꯃꯦ꯫" ꯀꯣꯏꯆꯦꯟ ꯆꯦꯟꯅꯗꯨꯅ ꯂꯥꯛꯏꯉꯩꯗ ꯍꯥꯏꯅ ꯗꯣꯛꯇꯔꯅ ꯇꯧ ꯍꯥꯏꯕ ꯇꯦꯁꯁꯤꯡ ꯂꯣꯏꯅꯃꯛ ꯇꯧꯊꯣꯛꯂꯦ꯫ ꯍꯤꯗꯥꯛ ꯂꯥꯡꯊꯛꯁꯨ ꯀꯥ ꯍꯦꯟꯅ ꯊꯥꯔꯛꯇ꯭ꯔꯤ, ꯂꯥꯏꯑꯣꯡ ꯃꯄꯨꯡ ꯐꯥꯅ ꯈꯪꯗ꯭ꯔꯤꯕꯒꯤ꯫ ꯇꯥꯝꯅꯥꯅ ꯂꯣꯠꯆꯔꯝꯕ ꯁꯦꯜ ꯄ꯭ꯔꯥꯏꯚꯦꯠ ꯂꯦꯕꯇ ꯇꯦꯁ ꯇꯧꯕ ꯌꯥꯎꯕꯅ ꯂꯣꯏꯅꯃꯛ ꯂꯣꯏꯁꯤꯜꯂꯦ꯫ ꯑꯣꯇꯣ ꯚꯔꯥ ꯄꯤꯕꯒꯗ ꯂꯨꯄꯥ 1000 ꯐꯥꯅ ꯂꯦꯝꯗ꯭ꯔꯦ꯫ 2 ꯈꯔ ꯍꯦꯟꯅ ꯆꯪꯈ꯭ꯔꯦ꯫ ꯌꯨꯝ ꯌꯧꯔꯛꯂꯦ꯫ ꯐꯃꯨꯡꯗꯨꯗ ꯏꯔꯦꯟꯖꯅ ꯍꯤꯞꯍꯜꯂꯒ ꯆꯥꯎꯕꯤꯒꯤ ꯃꯃꯥꯅ ꯉꯥꯡꯊꯕ ꯍꯧꯔꯛꯏ꯫ "ꯅꯋꯥ ꯅꯥꯏꯕꯅꯤꯅ ꯅꯥꯏꯈ꯭ꯔꯒ ꯍꯧꯖꯤꯛꯅ ꯑꯃꯨꯛ ꯀꯩꯒꯤ ꯍꯜꯂꯛꯏꯅꯣ, ꯍꯥ? ꯑꯗꯨꯝ ꯉꯝꯅ ꯉꯝꯅꯕ ꯂꯩꯈꯣ ꯌꯥꯗ꯭ꯔꯣ? ꯅꯆꯥꯅꯨꯄꯤꯁꯤ ꯅꯣꯡꯃꯇ ꯐꯣꯟ ꯇꯧꯔꯒ ꯅꯤꯡꯁꯤꯡꯂꯛꯇꯦ꯫ ꯍꯧꯖꯤꯛꯁꯨ ꯅꯪꯒꯤꯅꯦꯅ ꯗꯨꯀꯥꯟꯗ ꯆꯦꯟꯈ꯭ꯔꯦꯗꯅ꯫ ꯁꯦꯜ ꯈꯔ ꯇꯨꯡꯁꯤꯟꯕꯗꯨꯁꯨ ꯂꯣꯏꯔꯝꯂꯅꯤ꯫ ꯅꯪꯅ ꯍꯜꯂꯛꯏꯁꯦ ꯑꯉꯥꯡꯁꯤꯅ ꯇꯦꯛ ꯇꯦꯛ ꯐꯤꯁꯥ ꯂꯣꯟꯁꯥ ꯇꯧꯔꯒ ꯇꯨꯡꯁꯤꯟꯕ ꯄꯩꯁꯥ ꯇꯨꯝꯍꯟꯕ ꯍꯜꯂꯛꯏꯅꯤꯅꯦ꯫ ꯁꯤꯒꯦꯒ ꯁꯤꯈ꯭ꯔꯣ ꯌꯥꯗ꯭ꯔꯣ?" ꯊꯕꯥꯅꯨ ꯈꯨꯝꯗꯦ, ꯇꯨꯃꯤꯟꯅ ꯍꯤꯞꯄꯤ꯫ ꯆꯥꯎꯕꯤꯁꯨ ꯑꯅꯥꯕꯅꯤ, ꯉꯥꯡꯕꯤꯔꯨꯔꯅꯨ ꯍꯥꯏꯅꯒ ꯍꯥꯏꯔꯗꯤ ꯃꯥꯁꯨ ꯌꯥꯎꯅ ꯉꯥꯡꯁꯤꯜꯂꯛꯏ꯫ "ꯅꯨꯄꯥ ꯑꯁꯨꯛ ꯌꯥꯝ ꯄꯥꯝꯕ ꯅꯨꯄꯤꯁꯤꯕꯨ ꯀꯩꯅꯣ? ꯅꯆꯥꯅꯨꯄꯤꯁꯦ ꯂꯩꯁꯥꯕꯤ ꯐꯥꯔꯕꯅꯤ꯫ ꯈꯔ ꯋꯥꯈꯜ ꯇꯥꯔꯣꯅꯦ ꯏꯟꯗꯣꯝꯆꯥ꯫ ꯑꯉꯥꯡꯁꯤꯅ ꯑꯁꯨꯛ ꯋꯥꯅ ꯍꯣꯠꯅꯔꯤꯁꯦ ꯎꯕ ꯈꯔ ꯇꯝꯃꯨ꯫" ꯆꯥꯎꯕꯤꯅ, "ꯅꯠꯇꯦ, ꯑꯃꯨꯛ ꯍꯜꯂꯛꯏꯁꯦ ꯀꯔꯤ ꯇꯧꯔꯒꯦ ꯍꯥꯏꯕ? ꯑꯍꯜꯅ ꯇꯥꯟꯊꯣꯛꯄꯤꯔꯛꯑꯕꯣ?" ꯊꯕꯥꯅꯨꯅ, "ꯅꯣꯏ ꯄꯥꯎꯒ ꯑꯝꯇ ꯇꯥꯗ꯭ꯔꯤꯕꯣ? ꯑꯩ ꯅꯨꯄꯥꯗꯣ ꯒꯥꯔꯤꯅ ꯊꯣꯝꯃꯝꯗꯅ ꯅꯨꯃꯤꯠ ꯅꯤꯅꯤ ꯍꯨꯝꯅꯤ ꯍꯣꯁꯄꯤꯇꯥꯜꯗ ꯂꯩꯔꯝꯂꯒ ꯁꯤꯈ꯭ꯔꯦ꯫" ꯆꯥꯎꯕꯤꯒꯤ ꯃꯃꯥ ꯊꯔꯣꯅ ꯉꯛꯅ, "ꯍꯩꯃꯥ, ꯀꯌꯥꯝ ꯀꯨꯏꯔꯕ?" "ꯀꯨꯏꯗ꯭ꯔꯤ, ꯉꯔꯥꯡ ꯑꯁꯇꯤꯅꯤ꯫" "ꯅꯋꯥꯒꯤ ꯁꯣꯔꯥꯠ ꯐꯥꯎ ꯂꯣꯏꯗꯅ ꯁꯣꯝꯗ ꯆꯦꯜꯂꯛꯏꯁꯤꯗꯤ ꯅꯪꯗꯤ ꯅꯋꯥꯗꯨ ꯈꯛ ꯄꯥꯝꯕꯒꯤ ꯑꯣꯏꯔꯦ꯫ ꯃꯤꯅ ꯀꯩꯅꯣ ꯍꯥꯏꯅꯔꯝꯗꯣꯏꯗꯨꯕꯣ? ꯂꯥꯏꯃ ꯊꯕꯥ ꯅꯪꯁꯦ ꯑꯉꯥꯡ ꯃꯆꯥ ꯌꯥꯝꯅ ꯇꯥꯏꯗ꯫" ꯊꯕꯥꯅꯨꯅ, "ꯀꯗꯥꯏꯗꯒꯤ? ꯏꯆꯦꯒ ꯃꯆꯥꯅꯨꯄꯤꯗꯨꯒꯅ ꯅꯨꯡꯇꯤꯒꯤ ꯁꯝ ꯈꯔ ꯐꯣꯏ, ꯈꯔ ꯐꯨ, ꯑꯩ ꯁꯤꯗꯧꯔꯦ꯫ ꯆꯥꯛ ꯐꯥꯎ ꯃꯣꯏ ꯊꯣꯛꯄ ꯊꯣꯡꯉꯒ ꯆꯥꯏ꯫ ꯑꯩꯒ ꯍꯟꯅ ꯇꯨꯅ ꯌꯦꯡꯕꯤꯕ ꯖꯥꯠ ꯅꯠꯇꯦ꯫ ꯑꯗꯨꯗ ꯀꯨꯏꯅ ꯂꯩꯔꯗꯤ ꯑꯩ ꯁꯤꯔꯣꯏꯗ꯭ꯔꯣ? ꯆꯥꯛꯀ ꯏꯟꯊꯤ ꯅꯨꯡꯉꯥꯏꯅ ꯆꯥꯗꯕ ꯌꯥꯝꯅ ꯀꯨꯏꯔꯦ꯫" ꯆꯥꯎꯕꯤꯅ, "ꯀꯅꯥꯅ ꯅꯨꯡꯁꯤꯅꯦꯒꯦ? ꯅꯪꯅ ꯆꯠꯂꯨꯏꯗꯣ ꯃꯤꯒꯤ ꯏꯃꯨꯡ ꯊꯨꯒꯥꯏꯕꯅꯤ꯫ ꯅꯨꯄꯥꯗꯨꯁꯨ ꯃꯇꯨ ꯃꯆꯥ ꯂꯩꯅ ꯂꯩꯅ ꯃꯔꯝ ꯆꯠꯂꯨꯗꯕꯩ ꯂꯥꯏꯅ ꯋꯥꯔꯛꯏ ꯑꯣꯏꯔꯝꯅꯤ꯫ ꯈꯔ ꯂꯩꯔꯒ ꯅꯋꯥ ꯑꯃꯨꯛ ꯅꯥꯏꯈꯤꯗꯧꯔꯤꯕ꯭ꯔꯥ? ꯅꯥꯏꯒꯦ ꯈꯜꯂꯤꯕ꯭ꯔꯥꯕ?" ꯊꯔꯣꯅ, "ꯍꯟꯗꯛꯀ ꯅꯥꯏꯔꯗꯤ ꯅꯪ ꯂꯩꯀꯥꯏ ꯃꯌꯥꯝ ꯆꯪꯗꯅ ꯍꯥꯠꯇꯣꯛꯈ꯭ꯔꯅꯤ ꯅꯪ꯫" ꯊꯕꯥꯅꯨꯅ, "ꯑꯩ ꯑꯃꯨꯛ ꯍꯟꯅ ꯌꯨꯝꯒ ꯄꯥꯟꯖꯔꯔꯣꯏ꯫" ꯊꯔꯣꯅ, "ꯑꯧ, ꯇꯧꯔꯔꯣꯏ ꯇꯧꯔꯔꯣꯏꯅ ꯐꯅꯗꯤ ꯌꯥꯝꯃꯦꯕ꯫ ꯋꯥ ꯌꯥꯝ ꯉꯥꯡꯅꯤꯡꯗꯦꯀꯣ꯫" ꯆꯥꯎꯕꯤꯅ, ꯄꯣꯊꯥꯔꯣ꯫ ꯍꯌꯦꯡ ꯍꯪꯆꯤꯠ ꯔꯤꯄꯣꯔꯠꯇꯣ ꯂꯧꯔꯒ ꯃꯈꯥ ꯇꯥꯅ ꯍꯤꯗꯥꯛ ꯒꯨꯂꯤ ꯆꯥꯅꯕ꯫ ꯑꯉꯥꯡꯁꯦ ꯑꯔꯦꯝꯕꯗ ꯅꯝꯗꯅ ꯃꯩꯁꯥ ꯂꯥꯡꯍꯜꯂꯕꯅꯤ꯫" ꯆꯩꯕ ꯌꯥꯕ ꯉꯥꯡꯕ ꯌꯥꯕ ꯉꯥꯡꯂꯝꯂꯒ ꯍꯟꯈ꯭ꯔꯦ꯫ ꯇꯥꯝꯅꯥꯅ ꯗꯨꯀꯥꯟꯗꯒꯤ ꯃꯃꯥꯅ ꯆꯥꯕ ꯌꯥꯕ ꯑꯆꯥꯄꯣꯠ ꯂꯩꯔꯛꯏ꯫ ꯆꯥ ꯂꯣꯟꯈꯠꯂꯒ ꯄꯤꯊꯛꯏ꯫ ꯑꯆꯝ ꯑꯔꯥꯛ ꯈꯔ ꯄꯤꯖꯧ ꯍꯥꯏꯗꯅ ꯌꯥꯆꯪꯉꯛꯄꯗꯨꯗ ꯆꯦꯟꯗꯨꯅ ꯆꯝꯐꯨꯠ ꯐꯨꯠꯄ ꯌꯥꯕꯁꯨ ꯂꯩꯔꯨꯏ꯫ ꯙꯨꯞ ꯊꯥꯎꯃꯩ ꯊꯥꯟꯕꯒ ꯆꯥꯛꯈꯨꯝ ꯉꯟꯇꯥꯅ ꯆꯪꯈ꯭ꯔꯦ꯫ ꯆꯥꯛ ꯑꯦꯟꯁꯥꯡ ꯊꯣꯡꯕ ꯂꯣꯏꯔꯒ ꯃꯃꯥ ꯆꯥꯛ ꯄꯤꯖꯩ꯫ ꯀꯥꯡꯈꯜ ꯏꯔꯦꯟꯖꯅ ꯊꯥꯕꯤꯔꯝꯂꯒ ꯁ꯭ꯀꯨꯜ ꯕꯦꯒ ꯄꯨꯗꯨꯅ ꯃꯥꯡꯒꯣꯜꯗ ꯊꯣꯔꯛꯏ꯫ ꯀꯧꯅꯥꯒꯤ ꯐꯛ ꯃꯜꯂꯕꯗꯨ ꯊꯥꯔꯒ ꯁ꯭ꯀꯨꯜꯗ ꯄꯤꯔꯛꯄ ꯀ꯭ꯋꯦꯁꯆꯟ ꯑꯟꯁꯔꯁꯤꯡ ꯁꯦꯝꯗꯣꯛꯏ꯫ ꯄꯨꯡ 8 ꯇꯥꯔꯛꯄꯗ ꯐꯤꯔꯦꯞꯄꯒꯤ ꯀꯣꯜꯁꯨ ꯂꯥꯛꯏ꯫ "ꯂꯥꯏꯔꯤꯛ ꯇꯧꯔꯤꯔꯣ?" "ꯄꯥꯔꯔꯣꯏꯗ, ꯇꯨꯝꯅꯤꯡꯉꯤ ꯉꯁꯤꯗꯤ꯫" ꯃꯁꯥꯗꯨ ꯏꯆꯣꯛ ꯆꯣꯛꯊꯅ ꯋꯥ ꯉꯥꯡꯂꯛꯄꯗꯨꯗ ꯐꯤꯔꯦꯞꯄ ꯆꯤꯡꯅꯔꯞ ꯇꯧꯕ ꯈꯣꯟꯐꯝꯗ, "ꯀꯩꯗꯧꯔꯒꯦ? ꯈꯣꯟꯖꯦꯜꯒ ꯏꯁꯤ ꯁꯤꯔꯤꯗꯨꯅ? ꯆꯤꯊꯤ ꯄꯤꯔꯝꯗꯕꯩ ꯑꯩꯉꯣꯟꯗ ꯁꯥꯎꯔꯤꯔꯣ? ꯀꯩ ꯍꯥꯏꯔꯛꯏꯅꯣ ꯈꯪꯅꯤꯡꯉꯒꯅ ꯑꯩꯅ ꯄꯥꯔꯛꯇꯣꯏꯕ꯫" "ꯑꯗꯨꯏ ꯅꯠꯇꯦ, ꯏꯃꯥ ꯍꯜꯂꯛꯑꯦ꯫" ꯐꯤꯔꯦꯞꯄ ꯅꯣꯛꯃꯤ ꯅꯣꯛꯃꯤ ꯇꯧꯔꯝꯕꯗꯣ ꯆꯞ ꯂꯦꯞꯈꯤ꯫ ꯃꯤꯀꯨꯞ ꯑꯃꯅꯤ ꯇꯨꯃꯤꯟ ꯂꯩꯔꯨꯔꯒ, "ꯅꯣꯏ ꯃꯥꯕꯣꯛ ꯆꯦ ꯆꯥꯎꯕꯤ ꯍꯣꯏꯅ ꯌꯥꯕ꯭ꯔꯥ?" "ꯑꯩꯗꯤ ꯑꯃꯨꯛꯁꯨ ꯍꯔꯥꯎꯏ꯫ ꯏꯃꯥ ꯍꯜꯂꯛꯑꯕꯅꯤꯅ ꯃꯤꯒꯤ ꯃꯌꯨꯝꯗ ꯂꯦꯛꯄ ꯐꯪꯉꯔꯣꯏ꯫ ꯁꯤꯗ ꯋꯥꯏ ꯁꯪꯅ ꯇꯨꯝꯃꯅꯤ꯫" ꯐꯤꯔꯦꯞꯄꯁꯨ ꯍꯧꯖꯤꯛꯇꯗ ꯅꯣꯛꯐꯦꯠ ꯇꯧꯔꯛꯏ꯫ "ꯏꯃꯥꯗꯤ ꯂꯩꯇ꯭ꯔꯣ? ꯅꯪꯅ ꯐꯣꯟꯒ ꯄꯥꯏꯔꯛꯏꯁꯦ? ꯃꯇꯝ ꯈꯔ ꯌꯨꯝꯗ ꯂꯩꯔꯨꯗꯕꯗ ꯐꯣꯟꯒ ꯄꯥꯏꯔꯝꯃꯦ, ꯀꯅꯥꯅ ꯄꯤ ꯍꯪꯉꯛꯇ꯭ꯔꯣ?" "ꯐꯃꯨꯡꯗ ꯍꯤꯞꯍꯧꯔꯦꯗ꯫ ꯃꯁꯥ ꯉꯝꯗꯕꯩ ꯍꯜꯂꯛꯏꯔꯥ ꯈꯪꯗꯦ꯫ ꯉꯁꯥꯏ ꯍꯣꯁꯄꯤꯇꯥꯜꯗꯁꯨ ꯆꯠꯂꯨꯏ꯫" ꯐꯤꯔꯦꯞꯄ ꯅꯨꯡꯁꯥ ꯊꯤꯔꯞ ꯍꯪꯉꯤ, "ꯏꯃꯥ ꯅꯥꯔꯒ ꯍꯜꯂꯛꯏꯔꯣ?" "ꯎꯝ, ꯑꯗꯨ ꯅꯠꯇ꯭ꯔꯗꯤ ꯍꯜꯂꯛꯇꯣ ꯏꯃꯥ ꯅꯠꯇꯦꯗ꯫ ꯀꯅꯥꯝꯇꯅ ꯂꯥꯌꯦꯡꯕꯤꯔꯝꯃꯔꯣꯏ꯫ ꯇꯦꯁꯁꯨ ꯃꯌꯥꯝ ꯇꯧꯍꯜꯂꯦ꯫ ꯃꯁꯥꯁꯨ ꯁꯣꯟꯕꯒꯤ ꯑꯣꯇꯣ ꯋꯥꯏꯔꯒ ꯆꯠꯄꯅꯤꯅ ꯆꯠꯂꯤꯉꯩ ꯂꯣꯏꯅ ꯇꯧꯊꯣꯛꯑꯁꯦꯅ ꯄ꯭ꯔꯥꯏꯚꯦꯠꯇ ꯁꯦꯜ ꯊꯤꯔꯒ ꯇꯧꯍꯜꯂꯦ꯫ ꯔꯤꯄꯣꯔꯠ ꯂꯥꯛꯑꯀꯥꯟꯗ ꯑꯃꯨꯛ ꯄꯨꯔꯛꯑꯣ ꯍꯥꯏ꯫ ꯑꯗꯨꯒ ꯍꯤꯗꯥꯛ ꯃꯈꯥ ꯇꯥꯅ ꯊꯥꯒꯦꯌꯦ꯫" ꯅꯤꯡꯉꯝꯗꯅ ꯑꯔꯨꯝꯕ ꯈꯣꯟꯖꯦꯜꯗ ꯇꯝꯂꯛꯄ ꯋꯥꯗꯣ ꯇꯥꯕꯗ ꯊꯃꯣꯏ ꯁꯣꯛꯏ꯫ ꯇꯥꯅꯥꯁꯨ ꯋꯥ ꯀꯌꯥ ꯉꯥꯡꯈꯤꯗ꯭ꯔꯦ ꯉꯁꯤꯗꯤ꯫ ꯅꯍꯥꯟꯈꯩ ꯄꯨꯡ 8 ꯇꯥꯔꯛꯄ ꯈꯨꯗꯤꯡꯒꯤ ꯐꯤꯔꯦꯞꯄꯒ ꯑꯈꯪ ꯈꯪꯗ ꯍꯪꯅꯔꯒ ꯑꯃꯨꯛ ꯆꯩ ꯑꯃꯨꯛ ꯈꯠꯅ ꯇꯧꯗꯨꯅ ꯂꯥꯡꯖꯕꯅꯤ꯫ ꯔꯤꯄꯣꯔꯠ ꯂꯧꯕꯗꯣ ꯀꯔꯝ ꯀꯥꯟꯗ ꯂꯥꯛꯑꯣ ꯍꯥꯏꯒꯦ? ꯍꯪꯆꯤꯠ ꯂꯥꯛꯑꯣ ꯍꯥꯏꯔꯛꯑꯦ꯫ ꯈꯔ ꯀꯨꯏꯅ ꯆꯪꯒꯗꯕ ꯑꯃ ꯌꯥꯎ ꯃꯥꯜꯂꯦ꯫ ꯅꯨꯃꯤꯠ 3ꯅꯤ ꯆꯪꯅꯤ ꯍꯥꯏ꯫ ꯑꯩ ꯂꯥꯛꯀꯦ꯫ ꯑꯩꯒ ꯆꯠꯂꯒ ꯂꯧꯔꯨꯔꯁꯤ꯫ ꯆꯦ ꯆꯥꯎꯕꯤꯗ ꯍꯥꯏꯒꯦ꯫ ꯐꯣꯟꯗꯨ ꯀꯌꯥ ꯀꯨꯏꯅ ꯋꯥꯔꯤ ꯁꯥꯟꯅꯔꯝꯗ ꯊꯝꯅꯈ꯭ꯔꯦ꯫ ꯔꯤꯄꯣꯔꯠ ꯂꯧꯕ ꯅꯨꯃꯤꯠꯇꯨꯁꯨ ꯐꯤꯔꯦꯞꯄ ꯂꯥꯛꯇꯨꯅ ꯇꯥꯝꯅꯥꯒ ꯔꯤꯄꯣꯔꯠ ꯂꯧꯕ ꯆꯠꯃꯤꯟꯅꯩ꯫ ꯗꯣꯛꯇꯔ ꯇꯥꯕ ꯅꯨꯃꯤꯠꯁꯨ ꯑꯣꯏꯗꯕꯅ ꯔꯤꯄꯣꯔꯠ ꯌꯦꯡꯍꯟꯕ ꯍꯣꯁꯄꯤꯇꯥꯜꯗꯗꯤ ꯆꯪꯉꯨꯗ꯭ꯔꯦ꯫ ꯊꯣꯡꯒꯥꯜꯗ ꯀꯥꯔꯗꯨ ꯈꯥꯝꯕꯒ ꯇꯥꯝꯅꯥ ꯀꯨꯝꯊꯒꯦ ꯇꯧꯕꯒ ꯐꯤꯔꯦꯞꯄꯅ, "ꯉꯥꯏꯈꯣ" ꯍꯥꯏꯅ ꯈꯥꯝꯃꯤ꯫ ꯇꯥꯝꯅꯥ ꯐꯤꯔꯦꯞꯄꯗ ꯑꯣꯟꯁꯤꯜꯂꯛꯇꯨꯅ ꯌꯦꯡꯉꯤ꯫ ꯀꯔꯤ ꯋꯥꯠꯂꯕꯅꯣ, ꯀꯔꯤ ꯍꯥꯏꯅꯤꯡꯕꯅꯣ ꯈꯟꯅ꯫ ꯐꯤꯔꯦꯞꯄ ꯇꯞꯅ ꯃꯃꯥꯡ ꯄꯦꯟ ꯄꯣꯀꯦꯠꯇꯒꯤ ꯋꯥꯂꯦꯠ ꯂꯧꯊꯣꯔꯛꯏ꯫ 500 ꯆꯞꯄꯤ ꯈꯔ ꯌꯥꯎꯔꯤꯗꯣ ꯄꯨꯊꯣꯔꯛꯂꯒ ꯇꯥꯝꯅꯥꯒꯤ ꯈꯨꯠ ꯌꯦꯠꯇꯨꯅ ꯃꯈꯨꯠ ꯑꯣꯏꯅ ꯂꯥꯝꯂꯒ ꯌꯦꯠꯇꯨꯗ ꯁꯦꯜꯗꯨ ꯄꯤꯁꯤꯜꯂꯤ꯫ "5,000ꯅꯤ꯫ OBC scholarship ꯆꯪꯉꯛꯄꯒꯤ ꯄꯩꯁꯥꯅꯤ꯫ ꯃꯤꯒꯤ ꯅꯠꯇꯦ, ꯑꯩꯒꯤꯅꯤ꯫"